ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯃꯄꯨꯡ ꯐꯥꯅ ꯁꯥꯒꯠꯆꯗꯨꯅ ꯏꯖꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯥꯏꯕꯤ ꯃꯃꯥ ꯃꯆꯥ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯕ ꯅꯠꯇꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯔꯛꯇꯨꯅ ꯏꯖꯕꯅꯤ꯫ ꯍꯧꯖꯤꯛ ꯃꯌꯥꯝꯒꯤ ꯃꯐꯝꯗ ꯁꯤꯟꯅꯖꯔꯤ ꯑꯃꯥꯏꯕꯤꯒꯤ ꯃꯃꯥ ꯃꯆꯥ, ꯄꯨꯟꯅ ꯇꯥꯃꯤꯟꯅꯔꯁꯤꯔꯣ? ꯏꯃꯥ ꯃꯥꯏꯕꯤꯅ ꯈꯨꯜ ꯑꯁꯤꯕꯨ ꯁꯣꯏꯗ ꯉꯥꯝꯗꯅ ꯈꯨꯟꯖꯥ ꯄꯨꯝꯅꯃꯛ ꯏꯪꯅ ꯆꯤꯛꯅ ꯄꯨꯟꯁꯤ ꯅꯨꯡꯁꯥꯡꯅ ꯂꯩꯅꯕ ꯅꯤꯡꯊꯤꯅ ꯏꯔꯥꯠ ꯊꯧꯅꯤ ꯇꯧꯕꯤꯔꯝꯃꯨꯀꯣ꯫ ꯑꯃꯥꯏꯕꯤ ꯂꯩꯁꯤꯅ, ꯍꯣꯏ, ꯍꯣꯏ, ꯑꯩꯈꯣꯏꯅ ꯈꯨꯜ ꯈꯨꯗꯤꯡꯒꯤ ꯆꯠꯇꯨꯅ ꯏꯔꯥꯠ ꯊꯧꯅꯤ ꯇꯧꯔꯤꯕꯁꯦ ꯈꯨꯟꯗꯨꯕꯨ ꯑꯋꯥꯠ ꯑꯄꯥ ꯇꯥꯔꯛꯇꯅꯕꯅꯤ꯫ ꯅꯣꯏ ꯂꯣꯏꯅꯃꯛꯀꯤꯅꯤꯀꯣ꯫ ꯑꯗꯨꯕꯨꯅꯦ, ꯈꯨꯟꯁꯤꯡꯕꯨ ꯀꯣꯟꯕꯤꯔꯤꯕ ꯏꯄꯥ ꯏꯃꯥꯁꯤꯡꯕꯨ ꯃꯤꯔꯥꯏꯕꯗꯤ ꯐꯠꯇꯦꯀꯣ꯫ ꯃꯁꯤ ꯈꯨꯟꯖꯥꯁꯤꯡꯅ ꯈꯪꯅ ꯆꯠꯀꯗꯕꯅꯤ꯫ ꯍꯣꯏ ꯏꯃꯥ, ꯑꯩꯈꯣꯏꯗꯤ ꯀꯔꯤꯁꯨ ꯈꯪꯖꯕ ꯅꯠꯆꯗꯦ꯫ ꯏꯃꯥ ꯍꯣꯏꯅ ꯐꯅꯤ ꯍꯥꯏꯕꯗꯣ ꯑꯩꯈꯣꯏꯅ ꯇꯧꯖꯒꯗꯣꯔꯤꯕꯅꯤ꯫ ꯆꯍꯤ ꯈꯨꯗꯤꯡꯒꯤ ꯈꯨꯜꯒꯤ ꯂꯥꯏ ꯍꯔꯥꯎꯕꯒꯤ ꯊꯧꯔꯝꯗ ꯏꯃꯥ ꯂꯩꯁꯤꯕꯨ ꯂꯥꯏꯒꯤ ꯊꯧꯔꯝ ꯇꯧꯕ ꯌꯥꯎꯕꯤꯅꯕ ꯍꯥꯏꯖꯔꯤꯕꯅꯤ꯫ ꯑꯃꯥꯏꯕꯤ ꯂꯩꯁꯤꯅ, ꯑꯩꯁꯨ ꯃꯤꯌꯥꯝꯒꯤ ꯃꯇꯦꯡ ꯉꯝꯃꯤꯈꯩ ꯄꯥꯡꯖꯒꯦ ꯍꯥꯏꯗꯨꯅ ꯇꯧꯖꯔꯤꯕꯁꯤꯅꯤ꯫ ꯃꯁꯤꯅ ꯃꯌꯥꯝꯅ ꯄꯦꯟꯕꯤꯕꯁꯤ ꯎꯕꯗ ꯑꯩꯍꯥꯛꯁꯨ ꯅꯨꯡꯉꯥꯏꯖꯔꯤꯕꯅꯤ꯫ ꯑꯁꯨꯝꯅ ꯑꯃꯥꯏꯕꯤ ꯂꯩꯁꯤ ꯈꯨꯟ ꯈꯨꯗꯤꯡꯒꯤ ꯂꯥꯏ ꯍꯔꯥꯎꯕꯒꯤ ꯊꯧꯔꯝ ꯌꯥꯎꯕ ꯆꯠꯄ ꯑꯃꯗꯤ ꯃꯍꯥꯛꯀꯤ ꯏꯆꯝ ꯆꯝꯖꯕ, ꯃꯤꯉꯣꯟꯗ ꯀꯥꯏꯖꯗꯕ, ꯄꯨꯛꯆꯦꯜ ꯁꯦꯡꯅ ꯃꯤꯌꯥꯝꯒꯤ ꯊꯕꯛ ꯄꯥꯡꯕꯁꯤꯅ ꯃꯤꯄꯨꯝ ꯈꯨꯗꯤꯡꯃꯛꯅ ꯃꯍꯥꯛꯄꯨ ꯅꯨꯡꯁꯤꯕꯤꯔꯝꯃꯤ꯫ ꯑꯗꯨꯕꯨ ꯂꯩꯁꯤꯅ ꯂꯩꯔꯤꯕ ꯆꯤꯡꯂꯩ ꯈꯨꯜ ꯑꯁꯤꯗꯗꯤ ꯂꯩꯁꯤ ꯑꯃꯗꯤ ꯃꯍꯥꯛꯀꯤ ꯃꯆꯥ ꯅꯨꯄꯤꯕꯨ ꯇꯥꯊꯤ ꯇꯥꯑꯣꯏꯅ ꯇꯧꯕꯤꯔꯝꯃꯤ꯫ ꯀꯣꯏꯆꯠ ꯆꯠꯇꯨꯅ ꯂꯥꯏ ꯁꯦꯕꯥ ꯇꯧꯕꯤꯅꯤ ꯍꯥꯏꯗꯨꯅ ꯐꯖꯅ ꯉꯥꯡꯅꯕꯤꯔꯝꯗꯦ꯫ ꯂꯩꯁꯤ ꯃꯍꯥꯛꯀꯤ ꯅꯤꯄꯥ ꯍꯧꯒꯠ ꯀꯥꯡꯈꯠꯄ ꯉꯝꯗꯅ ꯅꯥꯗꯨꯅ ꯌꯨꯝꯗꯒꯤ ꯃꯄꯥꯜ ꯊꯣꯛꯄ ꯉꯝꯗꯅ ꯂꯩ꯫ ꯂꯩꯁꯤꯅ ꯂꯥꯏꯒꯤ ꯊꯧꯔꯝ ꯇꯧꯗꯨꯅ ꯑꯃꯗꯤ ꯃꯍꯥꯛꯀꯤ ꯃꯆꯥꯅꯨꯄꯤ ꯊꯝꯕꯥꯜ ꯐꯤꯁꯥ ꯂꯣꯟꯁꯥ ꯇꯧꯗꯨꯅ ꯏꯃꯨꯡ ꯄꯨꯔꯤꯕꯅꯤ꯫ ꯑꯁꯨꯝꯅ ꯃꯈꯣꯏꯒꯤ ꯏꯃꯨꯡ ꯑꯁꯤ ꯈꯔ ꯁꯣꯟꯊꯅ ꯂꯩꯕꯅꯤ꯫ ꯊꯝꯕꯥꯜꯅ, ꯏꯃꯥ, ꯍꯟꯗꯛꯇꯤ ꯀꯔꯝꯕ ꯈꯨꯜꯗ ꯑꯃꯨꯛ ꯂꯥꯏ ꯈꯣꯏꯔꯝꯕ ꯆꯠꯇꯧꯔꯤꯕꯅꯣ? ꯑꯩ ꯏꯊꯟꯗ ꯌꯨꯝꯗ ꯂꯩꯍꯧꯕꯁꯦ ꯇꯜꯂꯤ꯫ ꯂꯩꯀꯥꯏ ꯃꯤꯁꯤꯡꯅꯁꯨ ꯌꯥꯝꯅ ꯊꯤꯅ ꯊꯤꯅ ꯉꯥꯡꯅꯩ꯫" ꯂꯩꯁꯤꯅ, "ꯏꯕꯦꯝꯃ, ꯏꯃꯥ ꯏꯆꯥꯅ ꯀꯅꯥꯗꯁꯨ ꯂꯥꯟꯈꯤꯗꯦ꯫ ꯏꯆꯥꯁꯤꯗꯤ ꯀꯔꯤꯁꯨ ꯈꯜꯂꯨꯅꯨ꯫ ꯅꯄꯥꯒꯤ ꯁꯦꯕꯥ ꯅꯤꯡꯊꯤꯅ ꯇꯧꯔꯒ ꯌꯨꯝꯗꯒꯤ ꯃꯄꯥꯜ ꯊꯣꯛꯇꯅ ꯂꯩꯌꯨꯀꯣ꯫ ꯑꯩꯒꯤ ꯂꯥꯏꯁꯪꯁꯤꯁꯨ ꯅꯪꯅ ꯁꯦꯕꯥ ꯅꯤꯡꯊꯤꯅ ꯇꯧꯕꯤꯌꯨ꯫ ꯏꯄꯥ ꯑꯁꯤꯅ ꯑꯩꯈꯣꯏꯕꯨ ꯉꯥꯛꯄꯤ ꯁꯦꯟꯕꯤꯔꯤꯕꯅꯤꯀꯣ꯫" ꯊꯝꯕꯥꯜꯁꯨ, "ꯍꯣꯏ ꯏꯃꯥ, ꯑꯗꯨ ꯍꯦꯛ ꯂꯣꯏꯕꯒ ꯍꯦꯛꯇ ꯍꯜꯂꯛꯎꯀꯣ꯫" ꯑꯁꯨꯝꯅ ꯑꯃꯥꯏꯕꯤ ꯂꯩꯁꯤ ꯃꯐꯝ ꯃꯐꯝ ꯈꯨꯗꯤꯡꯒꯤ ꯂꯥꯏꯒꯤ ꯊꯧꯔꯝ ꯌꯥꯎꯕ ꯆꯠꯂꯤ꯫ ꯃꯤꯌꯥꯝꯅꯁꯨ ꯂꯥꯏꯒꯤ ꯊꯧꯔꯝ ꯇꯧꯕꯗ ꯂꯩꯁꯤ ꯊꯃꯣꯏ ꯁꯦꯡꯅ ꯊꯋꯥꯏ ꯌꯥꯎꯅ ꯇꯧꯕꯁꯤꯅ ꯂꯩꯁꯤꯒꯤ ꯂꯥꯏꯒꯤ ꯊꯧꯔꯝ ꯋꯥꯠꯂꯝꯗꯦ꯫ ꯃꯌꯨꯝꯗ ꯀꯌꯥ ꯂꯩꯕ ꯁꯪꯗꯦ꯫ ꯅꯣꯡꯗꯝ ꯃꯃꯥꯟꯅꯕ ꯄꯥꯔꯤ ꯑꯃꯁꯨꯡ ꯊꯧꯕ ꯃꯈꯣꯏ ꯑꯅꯤꯒ ꯄꯨꯟꯅ ꯂꯝꯕꯤꯗ ꯐꯝꯗꯨꯅ ꯂꯩꯔꯝꯃꯤ꯫ ꯊꯝꯕꯥꯜ ꯂꯥꯛꯄ ꯎꯕꯗ ꯂꯦꯞꯈꯠꯇꯨꯅ ꯂꯝꯕꯤ ꯊꯠꯂꯒ, "ꯑꯣꯍꯣ ꯊꯝꯕꯥꯜ, ꯅꯁꯛꯅ ꯃꯔꯣꯜ ꯑꯃ ꯐꯖꯔꯤꯕ ꯏꯕꯦꯝꯃ, ꯅꯪꯕꯨ ꯑꯩ ꯀꯣꯏꯖꯔꯒꯦꯗꯅ?" ꯑꯁꯨꯝꯅ ꯌꯥꯝꯅ ꯎꯁꯤꯠꯇꯕ ꯃꯑꯣꯡꯗ ꯀꯔꯦꯝꯅꯅ ꯅꯣꯛꯇꯨꯅ ꯍꯥꯏꯔꯛꯄꯗꯨꯗ ꯊꯝꯕꯥꯜ ꯌꯥꯝꯅ ꯁꯥꯎꯅꯤꯡꯕꯗꯤ ꯐꯥꯎꯏ꯫ ꯑꯗꯨꯕꯨ ꯃꯥꯒꯤ ꯀꯅꯥꯁꯨ ꯂꯩꯇꯦ, ꯀꯅꯥꯅꯁꯨ ꯃꯥꯒꯤꯗꯃꯛ ꯃꯇꯦꯡ ꯄꯥꯡꯕꯤꯅꯕ ꯈꯨꯜ ꯑꯁꯤꯗ ꯂꯩꯔꯣꯏ ꯈꯟꯗꯨꯅ ꯀꯔꯤꯁꯨ ꯍꯥꯏꯗꯅ ꯇꯨꯃꯤꯟꯅ ꯂꯝꯕꯤ ꯑꯗꯨ ꯊꯩꯗꯣꯛꯇꯨꯅ ꯆꯠꯅꯕ ꯍꯣꯠꯅꯩ꯫ ꯊꯝꯕꯥꯜꯅ, "ꯃꯆꯥ ꯏꯕꯨꯡꯉꯣ ꯅꯣꯡꯗꯝ, ꯅꯆꯟ ꯆꯠꯆꯔꯒꯦ꯫" ꯅꯣꯡꯗꯝꯅ, "ꯆꯠꯂꯨ, ꯆꯠꯂꯨ꯫ ꯑꯗꯨꯕꯨ ꯊꯝꯕꯥꯜ, ꯅꯪ ꯋꯥꯈꯜ ꯃꯨꯟꯅ ꯈꯜꯂꯨꯀꯣ꯫" ꯁꯤ ꯍꯥꯏꯗꯨꯅ ꯅꯣꯡꯗꯝ ꯑꯃꯗꯤ ꯃꯍꯥꯛꯀꯤ ꯃꯔꯨꯞꯁꯤꯡ ꯋꯥ ꯋꯥ ꯅꯣꯛꯇꯨꯅ ꯂꯩꯍꯧꯏ꯫ ꯊꯝꯕꯥꯜ ꯀꯔꯤꯁꯨ ꯍꯥꯏꯔꯝꯗꯅ ꯃꯌꯨꯝ ꯌꯧꯅꯕ ꯆꯦꯜꯂꯛꯏ꯫ ꯊꯝꯕꯥꯜꯒꯤ ꯃꯄꯥꯅ, "ꯏꯕꯦꯝꯃ, ꯀꯩꯗꯧꯔꯦ? ꯅꯪꯅ ꯀꯞꯂꯒ ꯆꯦꯜꯂꯛꯂꯤꯕꯗꯤ?" ꯊꯝꯕꯥꯜ ꯀꯔꯤꯁꯨ ꯈꯨꯝꯗꯅ ꯀꯞ ꯀꯞꯇꯨꯅ ꯏꯃꯨꯡꯗ ꯆꯪꯈꯤ꯫ ꯂꯩꯀꯥꯏꯒꯤ ꯃꯤꯁꯤꯡꯅ, "ꯏꯆꯦ, ꯑꯥꯗ ꯂꯥꯛꯏꯕꯁꯤꯕꯨ ꯑꯃꯥꯏꯕꯤ ꯂꯩꯁꯤ ꯅꯠꯇ꯭ꯔꯅꯦ? ꯃꯁꯛꯁꯤꯒ ꯂꯥꯏꯒꯤ ꯊꯧꯔꯝ ꯆꯠꯂꯤꯅꯤꯅ ꯆꯠꯂꯤꯁꯦ ꯒ꯭ꯌꯥꯟ ꯃꯦꯟꯒ ꯇꯥꯄꯣꯠꯇꯦꯗ꯫ ꯁꯛꯇꯥꯁꯤ ꯗꯥꯎꯒ ꯌꯥꯎꯗꯧ ꯃꯥꯟꯗꯦ꯫" ꯁꯨꯝꯅ ꯂꯩꯁꯤ ꯂꯥꯛꯄ ꯎꯕꯗ ꯉꯥꯡꯅꯗꯨꯅ ꯅꯣꯛꯁꯤꯜꯂꯤ꯫ ꯃꯈꯣꯏꯁꯤꯡꯒꯤ ꯃꯔꯛꯇꯒꯤ ꯃꯧ ꯑꯃꯅ ꯀꯔꯦꯝꯅꯕꯣꯏ ꯀꯩꯕꯣꯏ, "ꯏꯆꯦ ꯂꯩꯁꯤ ꯀꯔꯝꯕ ꯈꯨꯟꯗ ꯊꯧ ꯇꯧꯕ ꯆꯠꯄꯤꯔꯨꯕꯅꯣ? ꯏꯆꯦ ꯑꯩꯈꯣꯏꯗꯤ ꯏꯃꯥ ꯃꯥꯏꯕꯤ ꯁꯛꯍꯦꯟꯕꯤꯅꯤꯅ ꯃꯤꯅꯁꯨ ꯌꯥꯝꯅ ꯄꯥꯝꯅꯈ꯭ꯔꯦꯅꯦ꯫" ꯑꯁꯨꯝꯅ ꯃꯈꯣꯏ ꯄꯨꯟꯅ ꯌꯥ ꯌꯥ ꯅꯣꯛꯁꯤꯜꯂꯤ꯫ ꯑꯃꯥꯏꯕꯤ ꯂꯩꯁꯤ ꯍꯥꯏꯐꯦꯠ ꯃꯈꯣꯏꯒꯤ ꯃꯑꯣꯡꯗꯨ ꯌꯦꯡꯂꯝꯂꯒ ꯀꯔꯤꯁꯨ ꯍꯥꯏꯔꯝꯗꯅ ꯃꯌꯨꯝꯗ ꯍꯜꯂꯛꯂꯝꯃꯤ꯫ ꯃꯌꯨꯝ ꯌꯧꯔꯦ꯫ "ꯏꯕꯦꯝꯃ ꯊꯝꯕꯥꯜ, ꯏꯃꯥ ꯍꯜꯂꯛꯂꯦ꯫ ꯅꯪꯕꯨ ꯀꯗꯥꯏꯗ ꯂꯩꯕꯒꯦꯅꯦ?" ꯊꯝꯕꯥꯜꯅ, "ꯏꯃꯥ, ꯑꯩ ꯁꯤꯗ ꯂꯩꯌꯦ꯫ ꯆꯥꯛ ꯂꯣꯏꯁꯤꯟꯒꯦ ꯇꯧꯔꯝꯂꯤꯕꯅꯤ꯫" ꯑꯃꯥꯏꯕꯤ ꯂꯩꯁꯤꯁꯨ, "ꯍꯣ, ꯂꯣꯏꯁꯤꯜꯂꯣ, ꯂꯣꯏꯁꯤꯜꯂꯣ꯫ ꯅꯄꯥꯗꯤ ꯃꯁꯥ ꯀꯔꯤꯁꯨ ꯇꯧꯗ꯭ꯔꯕ ꯅꯠꯇ꯭ꯔꯥ? ꯀꯗꯥꯏꯗ ꯂꯩꯈꯤꯒꯦ ꯅꯄꯥꯗꯤ?" "ꯏꯃꯥ, ꯆꯥꯛ ꯆꯥꯅꯅꯕ ꯀꯧꯕꯤꯔꯛꯑꯣ꯫ ꯐꯃꯨꯡꯗ ꯍꯤꯞꯍꯧꯕꯅꯤ꯫" "ꯍꯣꯏ, ꯍꯣꯏ, ꯂꯣꯏꯁꯤꯜꯂꯣ, ꯂꯣꯏꯁꯤꯜꯂꯣ꯫" "ꯑꯩ ꯍꯜꯂꯛꯂꯦ꯫ ꯏꯆꯥ ꯊꯝꯕꯥꯜꯅ ꯆꯥꯛꯁꯨ ꯂꯣꯏꯁꯤꯜꯍꯧꯔꯦ꯫ ꯆꯥꯊꯣꯛꯅꯕ ꯇꯧꯔꯁꯦ꯫" ꯃꯄꯥꯅ, "ꯂꯩꯁꯤ, ꯅꯪꯅ ꯈꯨꯟ ꯈꯨꯗꯤꯡꯒꯤ ꯆꯠꯇꯨꯅ ꯂꯥꯏꯒꯤ ꯊꯧ ꯇꯧꯕꯁꯦ ꯇꯣꯛꯎ, ꯆꯠꯂꯨꯔꯅꯨ꯫ ꯅꯆꯥꯅꯨꯄꯤꯁꯤꯁꯨ ꯂꯩꯁꯥꯕꯤ ꯍꯥꯏꯕꯗꯨ ꯐꯥꯖꯤꯜꯂꯛꯂꯕꯅꯤꯅ ꯅꯤꯡꯊꯤꯅ ꯁꯦꯟꯅꯕ ꯃꯇꯝ ꯍꯥꯏꯕꯗꯨ ꯑꯣꯏ꯫ ꯑꯩꯅ ꯏꯁꯥ ꯀꯟꯗꯅ ꯏꯆꯥꯒꯤ ꯃꯄꯥ ꯂꯩꯔꯤ ꯍꯥꯏꯗꯅ ꯄꯥꯝꯕꯣꯝ ꯇꯤꯡꯕꯁꯨ ꯉꯝꯗ꯭ꯔꯤ꯫" ꯂꯩꯁꯤꯅ, "ꯏꯆꯥꯒꯤ ꯑꯩ ꯂꯩꯔꯤꯕꯁꯤꯗꯤ ꯀꯅꯥꯝꯇ ꯏꯆꯥꯕꯨ ꯎꯁꯤꯠꯇꯕ ꯌꯥꯔꯣꯏ꯫ ꯑꯩ ꯂꯩꯔꯤ꯫" ꯃꯄꯥꯅ ꯉꯁꯥꯏꯁꯨ ꯀꯞꯇꯨꯅ ꯆꯦꯟꯁꯤꯜꯂꯛꯏ꯫ ꯀꯩꯒꯤꯅꯣ ꯍꯥꯏꯕꯁꯨ ꯈꯨꯝꯗꯦ꯫ ꯏꯆꯥꯁꯤꯕꯨ ꯀꯔꯝ ꯊꯣꯛꯂꯒꯕ? "ꯍꯣꯏꯁꯦ, ꯆꯥꯛꯇꯣ ꯆꯥꯊꯣꯛꯅꯕ ꯇꯧꯔꯨꯔꯁꯤ꯫" ꯊꯝꯕꯥꯜꯁꯨ ꯀꯧꯔꯛꯂꯤ꯫ "ꯏꯃꯥ, ꯑꯩ ꯏꯃꯥꯒ ꯆꯥꯛꯇꯣ ꯆꯥꯃꯤꯟꯅꯕꯁꯦ ꯀꯌꯥ ꯐꯪꯗ꯭ꯔꯦ꯫ ꯑꯗꯨꯅ ꯉꯁꯤꯗꯤ ꯏꯃꯥꯒ ꯄꯨꯟꯅ ꯆꯥꯖꯒꯦ꯫" ꯃꯃꯥꯁꯨ, "ꯆꯥꯁꯤ, ꯆꯥꯁꯤ, ꯏꯃꯥꯕꯨ ꯏꯆꯥꯒ ꯆꯥꯗꯕ ꯀꯨꯏꯔꯦꯅꯦ꯫" ꯑꯃꯥꯏꯕꯤ ꯂꯩꯁꯤ ꯅꯣꯡꯃ ꯅꯣꯡꯃꯒꯤ ꯃꯥꯕꯨ ꯂꯝꯆꯠ ꯅꯥꯏꯗꯕꯤꯅꯤ, ꯀꯣꯏꯆꯠ ꯆꯠꯇꯨꯅ ꯂꯩꯕꯤ, ꯃꯊꯣꯡ ꯃꯔꯝ ꯈꯪꯗꯕꯤꯅꯤ ꯍꯥꯏꯗꯅ ꯂꯩꯀꯥꯏ ꯃꯤꯁꯤꯡꯅ ꯉꯥꯡꯅꯕꯤꯕ ꯍꯧꯔꯛꯂꯝꯃꯤ꯫ ꯊꯝꯕꯥꯜꯁꯨ ꯃꯉꯥꯏ ꯅꯣꯡꯗꯝꯕꯒꯤ ꯃꯤꯑꯣꯏꯁꯤꯡꯅ ꯀꯔꯦꯝ ꯀꯊꯥꯏꯅꯕꯤꯕ, ꯎꯁꯤꯠꯇꯕ ꯃꯑꯣꯡꯁꯤꯡ ꯎꯠꯂꯛꯇꯨꯅ ꯂꯛꯅꯕꯁꯤꯅ ꯅꯣꯡꯃ ꯅꯣꯡꯃ ꯁꯨꯝ ꯍꯦꯟꯒꯠꯂꯛꯂꯝꯃꯤ꯫ ꯀꯔꯝꯕ ꯂꯩꯁꯥ ꯄꯨꯡꯀꯛ ꯐꯥꯔꯛꯄꯤ ꯅꯨꯄꯤ ꯃꯆꯥ ꯑꯃꯅꯗꯤ ꯅꯨꯡꯉꯥꯏꯒꯅꯤ? ꯂꯝꯕꯤ ꯂꯝꯈꯥꯡꯗ ꯅꯤꯄꯥ ꯅꯍꯥꯁꯤꯡꯅ ꯊꯠꯇꯅ ꯀꯔꯦꯝ ꯀꯊꯥꯏꯅꯅ ꯃꯁꯨꯡ ꯄꯥꯛ ꯅꯥꯏꯗꯕ ꯋꯥꯍꯩ ꯍꯥꯏꯔꯛꯂꯕꯗ ꯃꯕꯨꯡ ꯃꯧꯄ꯭ꯋꯥ ꯂꯩꯇꯅ ꯀꯟꯊꯣꯛꯀꯅꯤꯁꯨ ꯀꯗꯥꯏ? ꯊꯝꯕꯥꯜꯅ, "ꯏꯃꯥ, ꯃꯆꯥ ꯏꯕꯨꯡꯉꯣ ꯅꯣꯡꯗꯝꯕ ꯑꯃꯗꯤ ꯃꯥꯒꯤ ꯃꯤꯑꯣꯏꯁꯤꯡꯅ ꯅꯆꯥꯕꯨ ꯇꯣꯏꯅ ꯇꯣꯏꯅ ꯑꯌꯦꯠꯄ ꯄꯤꯕꯁꯤꯅ ꯅꯆꯥ ꯃꯄꯥꯜ ꯊꯣꯛꯄ ꯀꯤꯔꯦ꯫" ꯂꯩꯁꯤꯅ, "ꯀꯔꯤꯁꯨ ꯈꯟꯒꯅꯨꯁꯤ, ꯏꯆꯥꯒꯤ ꯑꯃ ꯂꯩꯔꯤꯕꯁꯤꯗꯤ꯫" ꯃꯆꯥꯒꯤ ꯋꯥ ꯑꯁꯤ ꯇꯥꯕꯗ ꯂꯩꯁꯤ ꯃꯊꯃꯣꯏꯗ ꯈꯜꯂꯤ, "ꯏꯅꯤꯡꯊꯧꯒꯤ ꯃꯅꯥꯛꯇ ꯆꯠꯂꯒ ꯐꯖꯅ ꯍꯥꯏꯔꯨꯔꯒꯦ" ꯍꯥꯏꯗꯅ꯫ ꯑꯁꯨꯝꯅ ꯂꯩꯁꯤ ꯂꯥꯛꯇꯨꯅ ꯅꯤꯡꯊꯧꯒꯤ ꯀꯣꯅꯨꯡ ꯌꯧꯔꯛꯄꯗ, ꯊꯣꯉꯥꯛꯄ ꯑꯃꯗꯤ ꯅꯤꯡꯊꯧꯒꯤ ꯃꯅꯥꯏ ꯃꯁꯤꯜ ꯀꯌꯥ ꯂꯝꯕꯤꯗ ꯂꯩꯔꯝꯕꯗꯨꯗ ꯂꯩꯁꯤꯅ, "ꯀꯔꯤꯒꯨꯝꯕ ꯑꯃꯇ ꯍꯥꯏꯖꯒꯦ꯫" ꯊꯣꯉꯥꯛꯄꯗꯨꯅ, "ꯀꯔꯤ ꯂꯩꯔꯦ, ꯏꯃꯥ ꯃꯥꯏꯕꯤ?" ꯂꯩꯁꯤꯅ, "ꯏꯅꯤꯡꯊꯧꯕꯨ ꯑꯃꯨꯛꯇ ꯎꯅꯖꯒꯦ꯫" "ꯉꯥꯏꯍꯥꯛꯇ ꯉꯥꯏꯕꯤꯔꯝꯃꯨ ꯏꯃꯥ꯫" ꯊꯣꯉꯥꯛꯄꯗꯣ ꯆꯪꯈ꯭ꯔꯦ꯫ ꯑꯗꯨꯒ ꯅꯤꯡꯊꯧꯒꯤ ꯈꯨꯌꯥ ꯇꯨꯁꯤꯠꯅ ꯃꯀꯣꯛ ꯅꯣꯜꯂꯨꯛꯅ ꯈꯣꯏꯔꯝꯂꯦ ꯍꯥꯏꯔꯒ, "ꯏꯅꯤꯡꯊꯧ, ꯈꯨꯟꯖꯤꯟꯗꯒꯤ ꯏꯃꯥ ꯃꯥꯏꯕꯤ ꯂꯩꯁꯤꯅ ꯏꯅꯤꯡꯊꯧꯒ ꯎꯅꯖꯒꯦ ꯍꯥꯏꯗꯅ ꯃꯄꯥꯜꯗ ꯂꯩꯍꯧꯏ꯫ ꯆꯪꯍꯟꯖꯔꯛꯎ ꯍꯥꯏꯕ꯭ꯔꯥ, ꯏꯅꯤꯡꯊꯧ?" "ꯍꯣꯏ, ꯍꯣꯏ, ꯆꯪꯍꯜꯂꯛꯎ꯫" ꯂꯩꯁꯤꯁꯨ, "ꯏꯅꯤꯡꯊꯧ, ꯅꯅꯥꯏ ꯈꯨꯔꯨꯝꯖꯔꯤ꯫" "ꯆꯪꯕꯤꯔꯛꯎ, ꯆꯪꯕꯤꯔꯛꯎ, ꯏꯃꯥ ꯃꯥꯏꯕꯤ꯫ ꯀꯔꯤ ꯂꯩꯔꯦ ꯀꯣꯅꯨꯡꯗ ꯂꯥꯛꯄꯤꯕꯗꯤ?" ꯂꯩꯁꯤꯅ, "ꯏꯅꯤꯡꯊꯧꯗ ꯀꯔꯤꯒꯨꯝꯕ ꯑꯃꯇꯪ ꯍꯥꯏꯖꯒꯦ ꯍꯥꯏꯗꯅ ꯂꯥꯛꯆꯕꯅꯤ꯫ ꯏꯅꯤꯡꯊꯧꯒꯤ ꯃꯆꯥ ꯏꯕꯨꯡꯉꯣ ꯅꯣꯡꯗꯝꯕ ꯑꯃꯗꯤ ꯃꯍꯥꯛꯀꯤ ꯃꯔꯨꯞꯁꯤꯡꯅ ꯑꯩꯒꯤ ꯏꯆꯥ ꯊꯝꯕꯥꯜꯕꯨ ꯂꯝꯕꯤ ꯂꯝꯈꯥꯡꯗ ꯀꯔꯦꯝꯅꯕ ꯃꯑꯣꯡ ꯀꯌꯥ ꯎꯠꯇꯨꯅ ꯂꯛꯅꯕꯅꯆꯤꯡꯕ ꯀꯌꯥ ꯑꯃ ꯇꯣꯏꯅ ꯊꯣꯛꯂꯤ꯫ ꯃꯁꯤ ꯏꯅꯤꯡꯊꯧꯗ ꯑꯃꯨꯛꯇ ꯍꯥꯏꯖꯒꯦ ꯍꯥꯏꯗꯅ ꯂꯥꯛꯆꯕꯅꯤ꯫" ꯅꯤꯡꯊꯧꯅ, "ꯑꯣ, ꯑꯗꯨꯒꯤ ꯑꯣꯏꯔꯦ꯫ ꯑꯉꯥꯡ ꯄꯥꯈꯪꯅ ꯂꯩꯁꯥ ꯑꯣꯏꯕꯗꯨꯗ ꯁꯨꯝ ꯂꯛꯅꯖꯕ ꯑꯣꯏꯔꯝꯒꯅꯤꯗ꯫ ꯑꯩ ꯍꯥꯏꯔꯒꯦ꯫" ꯂꯩꯁꯤꯁꯨ, "ꯐꯒꯅꯤ ꯏꯅꯤꯡꯊꯧ, ꯑꯗꯨꯗꯤ ꯑꯩꯍꯥꯛ ꯑꯃꯨꯛ ꯊꯣꯛꯆꯔꯨꯈꯤꯒꯦ꯫" ꯅꯤꯡꯊꯧꯒꯤ ꯊꯧꯁꯥꯗꯕ ꯃꯑꯣꯡ ꯑꯗꯨꯗ ꯂꯩꯁꯤ ꯅꯨꯡꯉꯥꯏꯇꯕ ꯑꯃꯒ ꯂꯣꯏꯅꯅ ꯀꯣꯅꯨꯡꯗꯒꯤ ꯊꯣꯔꯛꯂꯝꯃꯤ꯫ ꯅꯤꯡꯊꯧꯔꯦꯜꯅ, "ꯀꯅꯥ ꯀꯅꯥ ꯂꯩ? ꯑꯩꯒꯤ ꯏꯆꯥ ꯏꯕꯨꯡꯉꯣ ꯅꯣꯡꯗꯝꯕꯕꯨ ꯑꯩꯒꯤ ꯅꯥꯛꯇ ꯂꯥꯛꯎ ꯍꯥꯏꯗꯨꯅ ꯌꯥꯊꯪ ꯄꯤꯈꯣ꯫" ꯃꯅꯥꯏꯗꯨꯅ, "ꯐꯒꯅꯤ ꯏꯅꯤꯡꯊꯧ꯫ ꯃꯆꯥ ꯏꯕꯨꯡꯉꯣ, ꯑꯃꯨꯛꯇ ꯆꯪꯖꯔꯛꯀꯦ꯫" ꯅꯤꯡꯊꯧꯅ ꯃꯍꯥꯛꯀꯤ ꯃꯅꯥꯛꯇ ꯂꯦꯡꯁꯤꯟꯕꯤꯔꯛꯎ ꯍꯥꯏꯗꯨꯅ ꯃꯆꯥ ꯏꯕꯨꯡꯉꯣꯗ ꯄꯥꯎꯗꯝꯕꯤꯔꯛꯏ, "ꯂꯦꯡꯁꯤꯟꯕꯤꯅꯕ ꯇꯧꯕꯤꯔꯁꯤꯗꯣ꯫" ꯅꯣꯡꯗꯝꯕꯁꯨ, "ꯍꯣꯏ, ꯆꯠꯁꯤ꯫ ꯏꯄꯥ ꯏꯕꯨꯡꯉꯣ, ꯅꯆꯥꯗ ꯀꯔꯤ ꯇꯥꯛꯄꯤꯒꯗꯕ?" ꯅꯤꯡꯊꯧꯔꯦꯜꯅ, "ꯅꯣꯡꯗꯝꯕ, ꯆꯪꯉꯛꯎ, ꯐꯝꯃꯨ, ꯏꯄꯥ ꯋꯥ ꯍꯥꯏꯒꯦ ꯇꯥꯎ꯫" ꯈꯨꯜꯁꯤꯒꯤ ꯈꯣꯟꯖꯤꯟꯗ ꯂꯩꯕ ꯑꯃꯥꯏꯕꯤ ꯂꯩꯁꯤꯒꯤ ꯃꯆꯥꯅꯨꯄꯤꯗ ꯍꯟꯖꯤꯟ ꯍꯟꯖꯤꯟ ꯅꯈꯣꯏꯅ ꯑꯌꯦꯠꯄ ꯄꯤ ꯍꯥꯏꯗꯨꯅ ꯑꯃꯥꯏꯕꯤ ꯃꯁꯥꯃꯛꯅ ꯋꯥꯀꯠꯄ ꯂꯥꯛꯂꯝꯃꯤꯗꯣ꯫ ꯋꯥꯐꯝ ꯑꯁꯤ ꯀꯔꯤ ꯀꯝꯗꯧꯕꯅꯣ ꯐꯖꯅ ꯍꯥꯏꯌꯨ꯫" ꯅꯣꯡꯗꯝꯕꯅ, "ꯏꯄꯥ ꯏꯕꯨꯡꯉꯣ, ꯊꯝꯕꯥꯜꯒꯤ ꯃꯁꯛ ꯃꯇꯧ ꯎꯕꯗ ꯄꯥꯈꯪ ꯀꯅꯥꯅꯣ ꯇꯨꯃꯤꯟꯅ ꯂꯩꯕ ꯉꯝꯒꯗꯕ?" ꯅꯤꯡꯊꯧꯔꯦꯜꯁꯨ, "ꯏꯆꯥꯅꯕꯨ ꯄꯥꯝꯂꯕꯗꯤꯅꯦ, ꯇꯧ, ꯏꯄꯥꯅ ꯌꯥꯔꯤꯀꯣ꯫ ꯌꯥꯗ꯭ꯔꯒꯅ ꯃꯄꯨꯟꯁꯤ ꯃꯥꯡꯖꯔꯦꯗꯅ꯫" ꯅꯣꯡꯗꯝꯕ ꯑꯃꯗꯤ ꯅꯤꯡꯊꯧꯔꯦꯜ ꯑꯁꯤ ꯍꯥꯏꯗꯨꯅ ꯄꯨꯟꯅ ꯅꯣꯛꯃꯤꯟꯅꯩ꯫ ꯑꯁꯤꯒꯨꯝꯂꯕ ꯅꯤꯡꯊꯧꯒꯤ ꯐꯠꯇꯕ ꯃꯑꯣꯡꯁꯤꯡ ꯑꯁꯤ ꯈꯨꯜꯗꯨꯒꯤ ꯃꯤꯑꯣꯏꯁꯤꯡꯅ ꯑꯃꯠꯇ ꯈꯪꯂꯝꯗꯦ꯫ ꯈꯨꯟꯖꯥ ꯄꯨꯝꯅꯃꯛꯅ ꯂꯩꯁꯤꯒꯤ ꯏꯃꯨꯡ ꯃꯅꯨꯡꯕꯨ ꯊꯤꯅ ꯊꯤꯅ ꯉꯥꯡꯅꯕꯤꯕ ꯃꯌꯥꯝꯅ ꯏꯟꯊꯣꯛꯄꯤꯗꯨꯅꯇ ꯊꯝꯂꯝꯃꯤ꯫ ꯂꯩꯁꯤ ꯃꯌꯨꯝꯗ ꯍꯜꯂꯛꯇꯨꯅ ꯅꯤꯡꯊꯧꯒꯤ ꯊꯧꯁꯥꯗꯕ ꯃꯑꯣꯡ ꯑꯗꯨꯗ ꯅꯨꯡꯉꯥꯏꯇꯕ ꯀꯌꯥꯁꯨ ꯐꯥꯎꯔꯗꯨꯅ, "ꯀꯔꯤꯅꯣ ꯑꯩꯒꯤ ꯏꯃꯨꯡꯁꯤꯗ ꯇꯧꯔꯤꯕꯁꯤꯕꯨ? ꯑꯩꯈꯣꯏꯅ ꯀꯅꯥꯗ ꯀꯔꯤ ꯂꯥꯟꯈꯤꯗꯨꯅ ꯑꯁꯨꯛ ꯌꯥꯝꯅ ꯇꯥꯊꯤ ꯇꯧꯑꯣꯏꯅ ꯊꯧꯁꯥꯗꯕꯅꯣ ꯑꯩꯈꯣꯏꯕꯨ?" ꯁꯨꯝꯅ ꯈꯟꯗꯨꯅ ꯀꯞꯆꯔꯝꯃꯤ꯫ ꯃꯊꯪꯒꯤ ꯅꯨꯃꯤꯠꯅꯤ꯫ ꯂꯩꯁꯤ ꯍꯥꯟꯅꯒꯤ ꯃꯇꯧꯒꯨꯝ ꯂꯥꯏ ꯂꯧꯈꯠꯄꯒꯤ ꯊꯧꯔꯝ ꯑꯃ ꯈꯨꯜ ꯊꯪꯅꯕꯗ ꯆꯠꯅꯕꯒꯤꯗꯃꯛ ꯊꯣꯔꯛꯂꯝꯃꯤ꯫ ꯀꯕꯣꯛꯂꯩ ꯂꯩꯀꯥꯏ ꯑꯁꯤꯒꯤ ꯃꯧꯅꯤ꯫ "ꯏꯆꯦ ꯂꯩꯁꯤ, ꯍꯟꯗꯛꯇꯤ ꯀꯗꯣꯝ ꯃꯥꯏꯀꯩ ꯄꯥꯡꯕꯤꯗꯣꯏꯅꯣ? ꯏꯆꯦ ꯍꯣꯏꯗꯤ ꯃꯃꯤꯡ ꯌꯥꯝꯅ ꯆꯠꯈ꯭ꯔꯦꯅꯦꯀꯣ꯫ ꯂꯥꯏꯕꯛ ꯐꯩꯀꯣ, ꯃꯤꯗꯤ ꯁꯛꯅꯒ ꯁꯛ ꯐꯖꯔꯤꯕ꯫" ꯂꯩꯁꯤ ꯀꯔꯤꯁꯨ ꯈꯨꯝꯃꯝꯗꯅ ꯀꯕꯣꯛꯂꯩꯒꯤ ꯀꯔꯦꯝꯅꯅ ꯍꯥꯏꯔꯛꯂꯤꯕ ꯋꯥꯗꯨꯗ ꯊꯋꯥꯏ ꯅꯨꯡꯉꯥꯏꯇꯅ ꯆꯠꯈꯤ꯫ ꯈꯨꯜ ꯊꯪꯅꯕꯗꯨꯒꯤ ꯈꯨꯟꯖꯥ ꯄꯨꯝꯅꯃꯛ ꯈꯨꯡꯒꯪ ꯑꯁꯤꯕꯨ ꯀꯣꯟꯕꯤꯔꯤꯕ ꯏꯃꯥꯁꯤꯒꯤ ꯂꯥꯏꯒꯤ ꯊꯧꯔꯝ ꯄꯥꯡꯊꯣꯛꯄ ꯅꯨꯃꯤꯠꯅꯤ ꯍꯥꯏꯗꯨꯅ ꯃꯥꯒꯤ ꯃꯥꯒꯤ ꯂꯩꯖꯕ ꯍꯩ ꯂꯩ ꯀꯠꯅꯅꯕ ꯂꯥꯏꯕꯨꯡꯗ ꯀꯥꯟꯅꯔꯛꯂꯝꯃꯤ꯫ ꯂꯥꯞꯇꯛꯅ ꯂꯩꯁꯤꯁꯨ ꯂꯥꯏꯒꯤ ꯊꯧꯔꯝ ꯑꯗꯨ ꯌꯥꯎꯅꯅꯕ ꯂꯥꯛꯄꯗꯨ ꯎꯕꯗ ꯈꯨꯟꯒꯤ ꯃꯤꯁꯤꯡ ꯑꯗꯨꯁꯨ ꯍꯔꯥꯎ ꯍꯔꯥꯎꯅ ꯍꯥꯏꯅꯔꯛꯂꯝꯃꯤ꯫ ꯈꯨꯡꯒꯪꯒꯤ ꯃꯤꯁꯤꯡꯅ, "ꯏꯃꯥ ꯃꯥꯏꯕꯤ ꯂꯩꯁꯤ ꯂꯥꯛꯂꯦ, ꯂꯥꯛꯂꯦ ꯃꯌꯥꯝ, ꯏꯃꯥ ꯃꯥꯏꯕꯤ ꯂꯥꯛꯂꯦ꯫ ꯏꯃꯥ, ꯑꯁꯣꯝꯗ ꯂꯦꯡꯁꯤꯟꯕꯤꯔꯛꯎ꯫ ꯏꯃꯥ ꯃꯥꯏꯕꯤ, ꯑꯇꯩꯁꯨ ꯂꯣꯏꯅ ꯂꯥꯛꯅꯔꯕꯅꯤ, ꯏꯃꯥꯇꯪ ꯉꯥꯏꯔꯕꯅꯤ꯫ ꯉꯁꯥꯏꯗꯒꯤ ꯏꯃꯥ ꯂꯥꯛꯄ ꯉꯥꯏꯖꯔꯝꯂꯤꯕꯅꯤ ꯃꯌꯥꯝꯁꯦ꯫" ꯑꯃꯥꯏꯕꯤ ꯑꯃꯅ, "ꯑꯗꯨꯗꯤ ꯑꯩꯈꯣꯏ ꯈꯨꯡꯒꯪ ꯑꯁꯤꯕꯨ ꯀꯣꯜꯂꯤꯕ ꯏꯃꯥꯁꯤꯒꯤ ꯏꯔꯥꯠ ꯊꯧꯅꯤꯁꯦ ꯍꯧꯅꯅꯕ ꯁꯦꯝ ꯁꯥꯕ ꯍꯧꯔꯁꯤ꯫" ꯂꯥꯏ ꯁꯦꯂꯨꯡꯕꯅ, "ꯐꯒꯅꯤ, ꯐꯒꯅꯤ, ꯏꯃꯥ ꯃꯥꯏꯕꯤ꯫ ꯑꯌꯥꯝꯕꯅꯗꯤ ꯁꯦꯝꯕ ꯁꯥꯕ ꯂꯣꯏꯔꯕꯅꯤ꯫ ꯑꯋꯥꯠ ꯑꯄꯥ ꯑꯃꯨꯛꯇ ꯌꯦꯡꯕꯤꯔꯣ꯫" ꯑꯃꯥꯏꯕꯤ ꯂꯩꯁꯤꯁꯨ, "ꯀꯔꯤꯁꯨ ꯋꯥꯠꯇ꯭ꯔꯦꯗ꯫ ꯏꯄꯟ ꯍꯧꯅꯕ ꯇꯧꯔꯁꯤ꯫" ꯑꯁꯨꯝꯅ ꯃꯥꯏꯕꯤ ꯂꯩꯁꯤ ꯑꯃꯗꯤ ꯑꯇꯩ ꯑꯃꯥꯏꯕꯤ ꯑꯃꯥꯏꯕꯁꯤꯡ ꯑꯗꯨꯒ ꯂꯣꯏꯅꯅ ꯈꯨꯡꯒꯪꯗꯨꯒꯤ ꯃꯤꯑꯣꯏꯁꯤꯡ ꯂꯥꯏ ꯂꯧꯈꯠꯅꯕꯒꯤ ꯊꯧꯔꯝꯗꯣ ꯌꯥꯎꯅꯅꯕꯒꯤꯗꯃꯛ ꯂꯥꯏ ꯍꯔꯥꯎꯐꯝꯗꯨꯗꯒꯤ ꯈꯔ ꯆꯠꯂꯒ ꯂꯩꯕ ꯈꯨꯜꯒꯤ ꯄꯨꯈ꯭ꯔꯤꯗꯨ ꯇꯝꯅ ꯑꯃꯥꯏꯕꯤ ꯑꯃꯥꯏꯕ ꯑꯃꯗꯤ ꯈꯨꯟꯖꯥꯁꯤꯡ ꯖꯒꯣꯏ ꯈꯨꯊꯦꯛ ꯇꯝꯗꯨꯅ ꯆꯠꯄ ꯍꯧꯈ꯭ꯔꯦ꯫ ꯑꯁꯨꯝꯅ ꯂꯥꯏ ꯂꯧꯈꯠꯄꯒꯤ ꯊꯧꯔꯝ ꯑꯁꯤ ꯅꯤꯡꯊꯤꯅ ꯄꯥꯡꯊꯣꯛꯇꯨꯅ ꯂꯩꯁꯤꯅ ꯈꯨꯜ ꯑꯁꯤꯒꯤ ꯇꯨꯡꯗ ꯊꯣꯛꯂꯛꯀꯗꯕ ꯑꯐ ꯐꯠꯇꯕ ꯀꯌꯥꯒꯤ ꯂꯩꯕꯥꯎ ꯀꯌꯥꯁꯨ ꯄꯤꯕꯤꯔꯝꯃꯤ꯫ ꯇꯥꯟꯖꯥꯁꯤꯗ ꯂꯩꯁꯤꯒꯤ ꯃꯁꯥꯗ ꯁꯥꯎꯕ ꯑꯃ ꯐꯥꯎꯔꯛꯄꯒꯨꯝꯅ ꯇꯧꯔꯛꯏ꯫ ꯄꯥꯝꯕꯣꯝꯁꯨ ꯀꯟꯅ ꯆꯣꯡꯈꯠꯂꯛꯂꯝꯃꯤ꯫ ꯃꯇꯧꯁꯤꯗ ꯌꯨꯝꯗ ꯃꯆꯥꯅꯨꯄꯤꯒ ꯃꯍꯥꯛꯀꯤ ꯁꯣꯜꯂꯕ ꯃꯄꯨꯔꯣꯏꯕꯗꯨꯒ ꯈꯛꯇꯪ ꯂꯩꯍꯧꯕꯅꯤ ꯈꯜꯂꯛꯄꯗ ꯄꯥꯈꯠꯄ ꯐꯥꯎꯔꯛꯇꯨꯅ ꯑꯃꯥꯏꯕꯤ ꯂꯩꯁꯤꯅ, "ꯑꯗꯨꯗꯤ ꯏꯃꯥ ꯑꯃꯥꯏꯕꯤ ꯃꯌꯥꯝ, ꯑꯣꯖꯥ ꯑꯃꯥꯏꯕ ꯃꯌꯥꯝ, ꯑꯩ ꯉꯁꯤꯒꯤꯗꯤ ꯆꯠꯆꯔꯨꯈꯤꯒꯦ꯫ ꯂꯥꯏ ꯂꯧꯈꯠꯄꯒꯤ ꯊꯧꯔꯝꯁꯤꯗꯪ ꯈꯨꯡꯒꯪ ꯑꯁꯤꯒꯤ ꯃꯤꯁꯤꯡꯅ ꯍꯥꯏꯃꯟꯕꯗꯒꯤ ꯑꯩ ꯌꯥꯎꯖꯔꯒꯦꯅ ꯂꯥꯛꯄꯅꯤ꯫ ꯂꯣꯏꯔꯕꯅꯤꯅ ꯑꯩ ꯆꯠꯂꯒꯦ꯫ ꯃꯊꯪ ꯂꯥꯏ ꯍꯔꯥꯎꯐꯝ ꯃꯐꯝ ꯑꯃꯗ ꯑꯃꯨꯛ ꯊꯦꯡꯅꯔꯁꯤ꯫" ꯃꯥꯒꯤ ꯋꯥꯐꯝ ꯑꯁꯤꯗ ꯂꯩꯔꯤꯕ ꯑꯃꯥꯏꯕ ꯑꯃꯥꯏꯕꯤꯁꯤꯡ ꯑꯗꯨꯅ, ꯑꯃꯥꯏꯕꯤ ꯑꯃꯅ, "ꯏꯃꯥ, ꯀꯔꯤꯁꯨ ꯀꯨꯏꯅ ꯍꯔꯥꯎꯒꯗꯕꯁꯨ ꯅꯠꯇꯦ, ꯅꯨꯃꯤꯠ 5ꯅꯤ ꯈꯛꯇꯅꯤ꯫ ꯄꯨꯟꯅ ꯍꯔꯥꯎꯕꯁꯦ ꯃꯄꯨꯡ ꯐꯥꯅ ꯌꯥꯎꯃꯤꯟꯅꯔꯁꯦ꯫ ꯑꯩꯈꯣꯏꯁꯨ ꯏꯃꯥ ꯂꯩꯁꯤ ꯌꯥꯎꯗ꯭ꯔꯕꯗꯤ ꯏꯅꯨꯡ ꯅꯨꯡꯉꯥꯏꯇꯦ꯫" ꯃꯥꯏꯕ ꯑꯃꯅ ꯑꯃꯨꯛ ꯍꯥꯏꯔꯛꯏ, "ꯑꯗꯨꯅꯤ, ꯑꯗꯨꯅꯤ꯫ ꯈꯨꯜꯁꯤꯒꯤ ꯃꯤꯁꯤꯡꯅꯁꯨ ꯏꯃꯥ ꯃꯥꯏꯕꯤ ꯂꯩꯁꯤ, ꯏꯃꯥ ꯃꯥꯏꯕꯤ ꯂꯩꯁꯤ ꯍꯥꯏꯗꯅ ꯑꯃꯨꯛꯇꯣꯏꯕ ꯇꯧꯔꯤ ꯃꯌꯥꯝꯁꯤ ꯃꯈꯣꯏꯅ ꯍꯔꯥꯎꯖꯔꯤꯁꯦ ꯏꯃꯥ ꯂꯥꯛꯄꯗ꯫" ꯂꯩꯁꯤꯅ, "ꯃꯌꯥꯝꯒꯤ ꯁꯦꯕꯥꯕꯨꯗꯤ ꯑꯩ ꯃꯄꯨꯡ ꯐꯥꯅ ꯇꯧꯅꯤꯡꯏ, ꯑꯗꯨꯕꯨ ꯌꯨꯝꯗ ꯏꯆꯥ ꯂꯩꯁꯥꯕꯤ ꯑꯗꯨꯒ ꯑꯩꯒꯤ ꯃꯁꯥ ꯁꯣꯜꯂꯕ ꯏꯄꯨꯔꯣꯏꯕ ꯑꯗꯨ ꯈꯛꯇꯪ ꯂꯩꯍꯧꯕꯅꯤꯅ ꯑꯩꯁꯨ ꯅꯨꯡꯉꯥꯏꯇꯗꯅ ꯇꯧꯕꯅꯤ꯫" ꯑꯃꯥꯏꯕꯤ ꯑꯃꯅ, "ꯑꯗꯨꯒꯤꯕꯨꯗꯤ ꯀꯔꯤꯁꯨ ꯈꯜꯂꯨꯅꯨꯗ, ꯑꯩꯈꯣꯏꯁꯨ ꯌꯨꯝꯗ ꯏꯆꯥ ꯊꯅꯝꯂꯒ ꯂꯥꯛꯏꯅꯦ꯫ ꯏꯃꯥ, ꯌꯨꯝꯂꯣꯟ ꯀꯩꯔꯣꯟꯅꯕ ꯂꯩꯔꯤꯕꯁꯤꯡ ꯑꯗꯨꯗꯤ ꯃꯈꯣꯏꯒ ꯏꯃꯥꯏꯅ ꯂꯩꯃꯤꯟꯅꯖꯅꯤꯗ꯫" ꯂꯩꯁꯤ ꯃꯈꯣꯏꯅ ꯌꯥꯝꯃꯟꯗ꯭ꯔꯕꯗꯨꯗ ꯃꯥꯁꯨ ꯈꯣꯡ ꯊꯥꯡꯗꯣꯛꯇꯨꯅ ꯍꯜꯂꯛꯄ ꯉꯝꯂꯝꯗ꯭ꯔꯦ꯫ ꯂꯩꯁꯤꯅ, "ꯏꯄꯥ ꯏꯕꯨꯡꯉꯣ, ꯑꯩꯒꯤ ꯌꯨꯝꯕꯨ ꯉꯥꯛꯄꯤ ꯁꯦꯟꯕꯤꯗꯨꯅ ꯂꯩꯔꯤꯕ ꯅꯍꯥꯛꯅ ꯑꯩꯒꯤ ꯏꯆꯥ ꯑꯃꯁꯨꯡ ꯏꯄꯨꯔꯣꯏꯕꯕꯨꯁꯨ ꯉꯥꯛꯄꯤꯗꯨꯅ ꯑꯁꯣꯏ ꯑꯉꯥꯝ ꯌꯥꯎꯍꯟꯕꯤꯔꯝꯒꯅꯨꯀꯣ꯫" ꯑꯁꯨꯝꯅ ꯎꯄꯥꯏ ꯂꯩꯇ꯭ꯔꯗꯨꯅ ꯏꯁꯣꯔꯕꯨ ꯊꯃꯣꯏꯗ ꯆꯦꯠꯅ ꯈꯨꯔꯨꯝꯖꯗꯨꯅ ꯂꯥꯏ ꯍꯔꯥꯎꯕ ꯅꯨꯃꯤꯠ 5ꯅꯤ ꯑꯗꯨ ꯌꯥꯎꯕ ꯇꯥꯈꯤ꯫ ꯑꯁꯣꯝꯗꯅ ꯀꯝꯗꯧꯔꯤ? ꯅꯣꯡꯗꯝꯕꯅ, "ꯄꯥꯔꯤ, ꯊꯧꯕ, ꯑꯩꯅ ꯍꯦꯛ ꯄꯣꯛꯂꯛꯄꯗꯒꯤ ꯉꯁꯤ ꯐꯥꯎꯕ ꯑꯩꯒꯤ ꯏꯊꯛꯇ ꯀꯅꯥꯃꯠꯇꯅ ꯋꯥ ꯍꯥꯏꯕ ꯉꯝꯗ꯭ꯔꯤ꯫ ꯑꯗꯨꯒ ꯀꯔꯤꯁꯨ ꯂꯩꯇꯕ, ꯃꯄꯥ ꯃꯃꯥ ꯃꯊꯣꯡ ꯃꯔꯝ ꯈꯪꯗꯕ ꯊꯝꯕꯥꯜ ꯍꯥꯏꯕꯤ ꯅꯨꯄꯤ ꯃꯆꯥꯗꯨꯒꯤꯗꯃꯛ ꯃꯍꯥꯛꯀꯤ ꯃꯃꯥ ꯀꯣꯏꯆꯠ ꯆꯠꯄꯤ ꯑꯃꯥꯏꯕꯤ ꯂꯩꯁꯤ ꯍꯥꯏꯕ꯭ꯔꯥ ꯀꯩꯅꯣ, ꯃꯗꯨꯅ ꯄꯥꯎꯗꯝꯕꯒꯁꯨ ꯂꯥꯛꯇꯅ ꯑꯩꯁꯦ ꯀꯔꯝꯕ ꯃꯤꯅꯣ ꯍꯥꯏꯕꯁꯤ ꯃꯈꯣꯏ ꯃꯃꯥ ꯃꯆꯥꯗꯤ ꯈꯪꯗ꯭ꯔꯕ ꯃꯥꯜꯂꯤ꯫" ꯄꯥꯔꯤꯅ, "ꯀꯔꯤ? ꯊꯝꯕꯥꯜꯒꯤ ꯃꯃꯥ ꯂꯩꯁꯤꯅ ꯋꯥꯀꯠꯄ ꯂꯥꯛꯏ ꯍꯥꯏꯕ? ꯀꯔꯤ ꯃꯔꯝꯒꯤ?" ꯅꯣꯡꯗꯝꯕꯅ, "ꯃꯍꯥꯛꯀꯤ ꯃꯆꯥꯅꯨꯄꯤ ꯁꯛꯍꯦꯟꯕꯤꯗꯨꯗ ꯂꯝꯕꯤꯗ ꯂꯥꯛꯅꯩ ꯑꯌꯦꯠꯄ ꯄꯤ ꯍꯥꯏꯗꯅꯅꯤꯗꯅ꯫" ꯊꯧꯕꯅ, "ꯅꯠꯇꯦ, ꯃꯥꯒꯤ ꯃꯆꯥꯗꯨꯕꯨ ꯀꯅꯥꯅ ꯂꯧꯕꯤꯗꯧꯔꯤꯒꯦ? ꯑꯃꯥꯏꯕꯤ ꯀꯣꯏꯆꯠ ꯆꯠꯄꯤ, ꯃꯄꯥ ꯀꯅꯥꯅꯁꯨ ꯈꯪꯗꯕꯤ ꯃꯆꯥꯗꯨꯗ ꯃꯈꯣꯏ ꯃꯆꯥ ꯏꯕꯨꯡꯉꯣ ꯅꯣꯡꯗꯝꯕꯅ ꯂꯛꯅꯕꯤꯔꯤꯕꯗꯣ ꯃꯔꯥꯏꯕꯛꯇꯣ ꯐꯩꯌꯦꯗꯤ ꯈꯪꯗꯦꯅꯦ꯫ ꯋꯥꯀꯠꯄꯒꯁꯨ ꯂꯥꯛꯏ꯫" ꯅꯣꯡꯗꯝꯕꯅ, "ꯃꯣꯏꯒꯤꯗꯣ ꯃꯤ ꯌꯥꯝꯅ ꯎꯁꯤꯠꯇꯕꯒꯤ ꯃꯑꯣꯡ꯫ ꯏꯄꯥꯁꯤ ꯅꯤꯡꯊꯧꯅꯤ ꯍꯥꯏꯕꯁꯦ ꯀꯥꯎꯔꯕ ꯃꯥꯜꯂꯦ꯫ ꯑꯩꯅ ꯁꯣꯏꯗꯅ ꯂꯃꯟ ꯈꯨꯝꯂꯛꯈꯤꯅꯤ꯫ ꯃꯤ ꯃꯁꯛ ꯈꯪꯗꯕ, ꯀꯔꯤꯁꯨ ꯂꯩꯇꯕ ꯃꯃꯥ ꯃꯆꯥꯒꯤ ꯄꯨꯟꯁꯤꯗꯣ ꯀꯩ ꯑꯣꯏꯔꯛꯀꯦ ꯌꯦꯡꯉꯨ꯫" ꯑꯍꯤꯡꯒꯤ ꯃꯇꯝꯅꯤ꯫ ꯄꯨꯡ 12, 1 ꯇꯥꯔꯛꯄꯒꯤ ꯃꯤꯁꯤꯛ ꯃꯤꯔꯥꯎꯈꯣꯜ ꯑꯃꯠꯇ ꯇꯥꯔꯛꯇ꯭ꯔꯕ ꯃꯇꯝꯁꯤꯗ, "ꯊꯣꯡ ꯍꯥꯡꯉꯣ, ꯊꯣꯡ ꯍꯥꯡꯉꯣ, ꯌꯨꯝꯁꯤꯕꯨ ꯀꯅꯥ ꯀꯅꯥ ꯂꯩꯕꯒꯦ? ꯀꯧꯔꯤꯕꯁꯤꯕꯨ ꯑꯃꯠꯇ ꯇꯥꯗ꯭ꯔꯕ꯭ꯔꯥ? ꯊꯣꯡ ꯍꯥꯡꯉꯣ!" ꯑꯁꯨꯝꯅ ꯊꯣꯡꯗ ꯍꯟꯖꯤꯟ ꯍꯟꯖꯤꯟ ꯊꯤꯟꯗꯨꯅ ꯀꯧꯗꯨꯅ ꯊꯤꯜꯂꯛꯄꯗꯒꯤ ꯃꯈꯣꯜ ꯑꯗꯨ ꯇꯥꯕꯗ ꯊꯝꯕꯥꯜ ꯃꯥꯒꯤ ꯃꯃꯥꯡ ꯊꯪꯕꯗ ꯂꯩꯔꯤꯕ ꯀꯥꯗꯨꯗꯒꯤ ꯃꯄꯥꯅ ꯍꯤꯞꯂꯤꯕ ꯂꯥꯏꯅꯤꯡꯊꯧ ꯀꯥꯗ ꯇꯨꯃꯤꯟꯅ ꯃꯈꯣꯜ ꯑꯃ ꯐꯥꯎꯕ ꯊꯣꯛꯍꯟꯗꯅ ꯆꯪꯉꯛꯏ꯫ ꯊꯝꯕꯥꯜꯅ, "ꯄꯥꯕ, ꯄꯥꯕ ꯇꯥꯕ꯭ꯔꯣ? ꯃꯄꯥꯜꯗ ꯊꯣꯡ ꯊꯤꯜꯂꯤꯕꯁꯦ?" ꯃꯄꯥꯅ, "ꯂꯥꯡꯒꯅꯨ, ꯃꯈꯣꯜ ꯑꯃꯠꯇ ꯊꯣꯛꯍꯟꯒꯅꯨ, ꯇꯨꯃꯤꯟꯅ ꯂꯩꯌꯨ ꯏꯕꯦꯝꯃ꯫" ꯑꯁꯨꯝꯅ ꯃꯥꯅ ꯏꯪꯒꯤꯠ ꯇꯧꯗꯨꯅ ꯍꯥꯏꯔꯛꯂꯤꯕꯗꯨꯗ ꯊꯝꯕꯥꯜꯁꯨ ꯄꯥꯈꯠꯅ ꯃꯃꯤꯠꯇꯣ ꯃꯄꯥꯗ ꯌꯦꯡꯗꯨꯅ ꯇꯨꯃꯤꯟꯅ ꯂꯩꯈꯤ꯫ ꯃꯅꯨꯡꯗꯒꯤ ꯊꯣꯡ ꯍꯥꯡꯂꯛꯇ꯭ꯔꯕꯁꯤꯗ ꯑꯃꯨꯛꯀ ꯍꯦꯟꯅ ꯀꯟꯅ ꯀꯟꯅ ꯊꯤꯟꯗꯨꯅ, ꯂꯥꯎꯗꯨꯅ, "ꯊꯣꯡ ꯍꯥꯡꯉꯨ, ꯊꯣꯡ ꯍꯥꯡꯉꯨ" ꯍꯥꯏꯗꯨꯅ ꯈꯣꯡꯄꯥꯛꯅ ꯊꯣꯡꯗ ꯀꯟꯅ ꯀꯟꯅ ꯀꯥꯎꯕ ꯍꯧꯔꯛꯂꯝꯃꯤ꯫ ꯊꯝꯕꯥꯜ ꯍꯣꯏꯒꯤ ꯌꯨꯝ ꯑꯁꯤꯗꯤ ꯂꯩꯕ ꯌꯥꯅꯅꯕ ꯁꯥꯕꯅꯤ꯫ ꯌꯥꯝꯅ ꯐꯖꯅ ꯆꯦꯛꯁꯤꯟꯅ ꯁꯥꯕ ꯅꯠꯇꯦ꯫ ꯑꯗꯨꯅ ꯊꯣꯡꯗ ꯈꯣꯡꯅ ꯑꯅꯤꯔꯛ ꯑꯍꯨꯝꯂꯛꯇꯪ ꯀꯥꯎꯕꯗ ꯊꯣꯡꯒꯤ ꯄꯣꯔꯣꯟꯗꯣ ꯅꯥꯟꯊꯣꯛꯇꯨꯅ ꯊꯣꯡ ꯑꯗꯣ ꯐꯛꯀꯥꯏꯈꯤ꯫ ꯑꯁꯨꯝꯅ ꯅꯣꯡꯗꯝꯕ ꯑꯃꯗꯤ ꯃꯍꯥꯛꯀꯤ ꯃꯤꯑꯣꯏ ꯈꯔꯒ ꯂꯣꯏꯅꯅ ꯊꯝꯕꯥꯜ ꯍꯣꯏꯒꯤ ꯏꯃꯨꯡꯗ ꯆꯪꯂꯛꯇꯨꯅ ꯊꯝꯕꯥꯜ ꯊꯤꯕ ꯍꯧꯔꯝꯃꯤ꯫ ꯃꯩ ꯑꯃꯠꯇ ꯊꯥꯟꯗ꯭ꯔꯕ ꯏꯃꯝ ꯃꯝꯂꯕ ꯏꯃꯨꯡꯗꯨꯗ ꯅꯣꯡꯗꯝꯕ ꯍꯣꯏꯅ ꯄꯨꯔꯛꯂꯤꯕ ꯃꯩꯅꯝ ꯑꯗꯨ ꯄꯥꯏꯗꯨꯅ ꯀꯥ ꯈꯨꯗꯤꯡꯒꯤ ꯆꯪꯗꯨꯅ ꯀꯣꯏꯊꯤ ꯊꯤꯕ ꯍꯧꯔꯛꯄꯗ ꯊꯝꯕꯥꯜꯅ, "ꯕꯥꯕꯥ, ꯏꯄꯥ ꯏꯆꯥꯒꯤ ꯄꯨꯟꯁꯤꯁꯤꯕꯨ ꯉꯁꯤꯅ ꯑꯔꯣꯏꯕ ꯑꯣꯏꯔꯗ꯭ꯔꯥ?" ꯃꯄꯥꯅ, "ꯏꯄꯥꯒꯤ ꯏꯕꯦꯝꯃ ꯊꯝꯕꯥꯜ, ꯏꯆꯥꯒꯤ ꯏꯄꯥ ꯂꯩꯔꯤꯕꯁꯤꯗꯤ ꯏꯄꯥꯒꯤ ꯅꯥꯛꯇ ꯂꯦꯡꯗꯅ ꯂꯩꯌꯨ, ꯃꯈꯣꯜ ꯊꯣꯛꯍꯟꯒꯅꯨꯀꯣ꯫" ꯃꯆꯥꯒꯤꯗꯃꯛ ꯊꯧꯅꯥ ꯍꯥꯞꯄꯤꯔꯤꯕ ꯃꯄꯥꯒꯤ ꯎꯄꯥꯏ ꯂꯩꯇ꯭ꯔꯕ ꯄꯥꯡꯒꯜ ꯁꯣꯜꯂꯕ ꯃꯇꯧꯗꯨ ꯎꯕꯗ ꯊꯝꯕꯥꯜ ꯊꯃꯣꯏ ꯍꯦꯟꯅ ꯀꯥꯏꯔꯝꯃꯤ꯫ ꯃꯃꯥꯕꯨ ꯅꯤꯡꯁꯤꯡꯖꯗꯨꯅ ꯃꯃꯤꯠꯇꯒꯤ ꯇꯥꯔꯛꯂꯤꯕ ꯄꯤꯔꯥꯡꯁꯤꯡ ꯑꯗꯨ ꯈꯥꯝꯕ ꯉꯝꯖꯈꯤꯗꯦ꯫ ꯅꯣꯡꯗꯝꯕ ꯍꯣꯏꯒꯤ ꯀꯥꯡꯕꯨ ꯑꯗꯨꯁꯨ ꯊꯝꯕꯥꯜꯕꯨ ꯊꯤꯕ ꯂꯦꯞꯇꯦ꯫ ꯂꯥꯏꯅꯤꯡꯊꯧ ꯂꯩꯔꯤꯕ ꯀꯥ ꯑꯗꯨꯗ ꯃꯩꯅꯝ ꯑꯗꯨ ꯄꯥꯏꯗꯨꯅ ꯆꯪꯂꯛꯄꯗ ꯊꯝꯕꯥꯜꯒꯤ ꯃꯄꯥ ꯃꯆꯥ ꯄꯨꯂꯞꯅ ꯇꯥꯁꯤꯟꯗꯨꯅ ꯎꯄꯥꯏ ꯂꯩꯖꯗ꯭ꯔꯕ ꯑꯃꯒꯨꯝ ꯂꯩꯔꯤꯕ ꯃꯇꯧ ꯑꯗꯨꯗ ꯅꯨꯡꯉꯥꯏꯇꯕ ꯃꯆꯦꯠ ꯑꯃꯠꯇ ꯐꯥꯎꯗꯅ ꯍꯦꯟꯅ ꯑꯗꯨꯝ ꯍꯔꯥꯎꯅ ꯃꯈꯣꯜ ꯊꯣꯛꯅ ꯀꯅꯥꯅꯁꯨ ꯃꯄꯥ ꯃꯆꯥꯕꯨ ꯀꯟꯕꯤꯅꯕ ꯂꯩꯇ꯭ꯔꯤ ꯍꯥꯏꯕꯒꯤ ꯃꯇꯥꯒꯨꯝ ꯄꯦꯟꯅ ꯄꯦꯟꯅ ꯅꯣꯛꯁꯤꯜꯂꯤ꯫ ꯃꯇꯧꯗꯨ ꯎꯕꯗ ꯊꯝꯕꯥꯜ ꯃꯄꯥꯒꯤ ꯃꯈꯨꯠꯇꯨ ꯆꯦꯠꯅ ꯄꯥꯏꯁꯤꯟꯖꯗꯨꯅ ꯂꯦꯞꯄ ꯂꯩꯇꯅ ꯄꯤ ꯁꯤꯟꯊꯖꯈꯤ꯫ ꯃꯆꯥꯒꯤ ꯎꯄꯥꯏ ꯂꯩꯇ꯭ꯔꯕ ꯃꯇꯧ ꯑꯗꯨꯗ ꯃꯄꯥꯁꯨ ꯀꯞꯄ ꯅꯠꯇꯅ ꯎꯄꯥꯏ ꯂꯩꯖꯈꯤꯗꯦ꯫ ꯇꯟꯖꯥꯁꯤꯗ ꯅꯣꯡꯗꯝꯕꯅ ꯃꯄꯥꯒꯤ ꯃꯃꯥꯡꯃꯛꯇꯗ ꯊꯝꯕꯥꯜꯒꯤ ꯃꯈꯨꯠ ꯄꯥꯏꯗꯨꯅ ꯁꯣꯔꯣ ꯁꯣꯔꯣ ꯆꯤꯡꯗꯨꯅ ꯃꯄꯥꯜꯗ ꯄꯨꯊꯣꯛꯈꯤꯔꯝꯃꯤ꯫ ꯊꯝꯕꯥꯜꯅ, "ꯀꯔꯤꯅꯣ ꯇꯧꯕꯤꯔꯤꯕꯁꯤꯕꯣ? ꯊꯥꯗꯣꯛꯑꯣ, ꯊꯥꯗꯣꯛꯑꯣ! ꯑꯩ ꯅꯈꯣꯏꯗ ꯀꯔꯤ ꯑꯀꯥꯏꯕ ꯇꯧꯈꯤꯕꯒꯤꯅꯣ? ꯑꯩꯕꯨ ꯊꯥꯗꯣꯛꯑꯣ! ꯕꯥꯕꯥ, ꯕꯥꯕꯥ, ꯅꯆꯥꯕꯨ ꯀꯟꯕꯤꯌꯣ ꯕꯥꯕꯥ!" ꯃꯄꯥꯅ, "ꯑꯩꯒꯤ ꯏꯆꯥ ꯊꯝꯕꯥꯜ ꯊꯥꯗꯣꯛꯄꯤꯔꯝꯃꯣ꯫ ꯃꯥꯅ ꯀꯔꯤ ꯂꯥꯟꯕꯒꯤꯅꯣ ꯅꯈꯣꯏꯅ ꯇꯧꯔꯤꯕꯁꯤꯕꯨ? ꯃꯍꯥꯛ ꯊꯥꯗꯣꯛꯄꯤꯔꯝꯃꯣ!" ꯍꯧꯒꯠ ꯀꯥꯡꯈꯠꯄ ꯐꯥꯎꯕ ꯐꯖꯅ ꯉꯝꯗ꯭ꯔꯕ ꯄꯥꯡꯒꯜ ꯁꯣꯜꯂꯕ ꯊꯝꯕꯥꯜꯒꯤ ꯃꯄꯥꯅꯤ꯫ ꯃꯤꯠꯃꯥꯡꯗ ꯃꯆꯥꯕꯨ ꯐꯥꯗꯨꯅ ꯄꯨꯈ꯭ꯔꯕꯁꯨ ꯈꯔ ꯂꯥꯎꯖ ꯈꯣꯡꯖꯕ ꯅꯠꯇꯅ ꯃꯥꯒꯤ ꯎꯄꯥꯏ ꯀꯔꯤꯁꯨ ꯂꯩꯔꯝꯗꯦ꯫ ꯅꯤꯡꯉꯝꯗꯅ ꯃꯆꯥꯅꯨꯄꯤꯕꯨ ꯊꯥꯗꯣꯛꯄꯤꯔꯝꯃꯨ ꯍꯥꯏꯗꯨꯅ ꯀꯟꯅ ꯀꯟꯅ ꯂꯥꯎꯗꯨꯅ ꯀꯞꯆꯔꯝꯃꯤ꯫ ꯃꯤꯁꯤꯡ ꯌꯥꯝꯅ ꯇꯥꯗꯕ ꯈꯨꯡꯒꯪ ꯑꯣꯏꯕꯅ ꯌꯨꯝꯁꯨ ꯈꯔ ꯈꯔ ꯂꯟꯅ ꯂꯟꯅ ꯇꯥꯅꯩ꯫ ꯃꯔꯝ ꯑꯁꯤꯅ ꯀꯅꯥꯃꯠꯇꯅ ꯊꯝꯕꯥꯜ ꯍꯣꯏꯒꯤ ꯏꯃꯨꯡꯗ ꯊꯣꯛꯂꯤꯕ ꯊꯧꯗꯣꯛꯇꯣ ꯇꯥꯅꯔꯝꯗꯦ꯫ ꯅꯣꯡꯗꯝꯕꯅ, "ꯏꯇꯥꯎ, ꯏꯇꯥꯎꯁꯤꯡ, ꯃꯁꯤꯒꯤ ꯉꯛꯆꯥꯎ ꯊꯦꯛꯄꯤꯁꯦ ꯁꯒꯣꯜ ꯒꯥꯔꯤꯗ ꯍꯥꯞꯆꯤꯜꯂꯨ, ꯑꯗꯨꯒ ꯁꯤꯡꯌꯥꯒꯤ ꯁꯪ ꯑꯗꯨꯗ ꯆꯠꯂꯁꯤ꯫" ꯊꯝꯕꯥꯜ, "ꯀꯔꯤꯅꯣ ꯅꯈꯣꯏꯅ ꯇꯧꯔꯤꯕꯁꯦ? ꯑꯩꯒꯤ ꯈꯨꯠꯁꯤ ꯊꯥꯗꯣꯛꯑꯣ꯫ ꯀꯗꯥꯏꯗꯅꯣ ꯅꯈꯣꯏꯅ ꯑꯩ ꯄꯨꯗꯧꯔꯤꯕꯁꯦ? ꯊꯥꯗꯣꯛꯑꯣ꯫" ꯑꯁꯨꯝꯅ ꯊꯝꯕꯥꯜꯅ ꯀꯟꯅ ꯀꯟꯅ ꯂꯥꯎꯔꯛꯄꯗꯒꯤ ꯄꯥꯔꯤꯅ ꯊꯝꯕꯥꯜꯒꯤ ꯃꯆꯤꯟꯗꯨ ꯐꯤꯕꯨꯜ ꯅꯝꯁꯤꯟꯗꯨꯅ ꯃꯈꯣꯜ ꯊꯣꯛꯍꯟꯈꯤꯗꯦ꯫ ꯃꯇꯧꯁꯤꯗ ꯊꯝꯕꯥꯜ ꯃꯄꯤ ꯂꯦꯞꯄ ꯂꯩꯇꯅ ꯀꯞꯅ ꯇꯥꯔꯛꯄ ꯅꯠꯇꯅ ꯑꯇꯣꯞꯄ ꯄꯥꯝꯕꯩ ꯑꯃꯠꯇ ꯂꯩꯖꯈꯤꯔꯝꯗꯦ꯫ ꯅꯣꯡꯗꯝꯕꯅ, "ꯏꯇꯥꯎꯁꯤꯡ, ꯈꯔ ꯊꯨꯅ ꯄꯨꯁꯤꯜꯂꯛꯎ꯫ ꯃꯤ ꯀꯅꯥꯝꯇ ꯂꯩꯇꯕꯅꯤ ꯁꯪꯁꯤ꯫ ꯃꯈꯣꯜ ꯊꯣꯛꯍꯟꯒꯅꯨ꯫ ꯉꯁꯤꯗꯤ ꯂꯃꯟ ꯄꯦꯟꯅ ꯈꯨꯝꯂꯒꯗꯕꯅꯤ꯫" ꯊꯝꯕꯥꯜꯅ, "ꯃꯆꯥ ꯏꯕꯨꯡꯉꯣ, ꯑꯩꯕꯨ ꯊꯥꯗꯣꯛꯄꯤꯌꯨ꯫ ꯑꯩ ꯈꯨꯠ ꯂꯣꯟꯅꯗꯨꯅ ꯍꯥꯏꯖꯔꯤ, ꯑꯩꯕꯨ ꯊꯥꯗꯣꯛꯄꯤꯌꯨ, ꯑꯩꯕꯨ ꯅꯆꯟꯅꯤ ꯈꯟꯕꯤꯌꯨ꯫" ꯅꯣꯡꯗꯝꯕꯅ, "ꯀꯔꯤꯒꯤ ꯏꯆꯟ? ꯁꯛ ꯌꯥꯝꯅ ꯀꯥꯈꯤꯕꯗꯥꯏꯅꯦ꯫ ꯅꯃꯥ ꯃꯥꯏꯕꯤꯒꯗꯣ ꯀꯣꯅꯨꯡꯗ ꯋꯥꯀꯠꯄꯒ ꯊꯥꯔꯛꯇꯅ꯫ ꯉꯁꯤꯗꯤ ꯅꯪꯒꯤ ꯅꯨꯃꯤꯠ ꯁꯨꯔꯕꯅꯤ꯫ ꯀꯅꯥꯅꯁꯨ ꯅꯪꯕꯨ ꯀꯟꯕ ꯉꯝꯂꯣꯏ꯫ ꯅꯪꯒꯤ ꯅꯄꯥ ꯀꯨꯝ ꯂꯥꯏꯅꯥ ꯅꯥꯕꯗꯨꯅ ꯀꯔꯤ ꯇꯧꯕ ꯉꯝꯗꯣꯏꯕ?" ꯑꯁꯨꯝꯅ ꯃꯈꯣꯏ ꯄꯨꯟꯅ ꯊꯝꯕꯥꯜꯒꯤ ꯎꯄꯥꯏ ꯂꯩꯖꯗ꯭ꯔꯕ ꯃꯇꯧ ꯑꯗꯨꯗ ꯄꯦꯟꯅ ꯄꯦꯟꯅ ꯅꯣꯛꯁꯤꯟꯕꯤ꯫ ꯃꯈꯣꯏ ꯄꯨꯝꯅꯃꯛꯀꯤ ꯑꯅꯤꯡꯕ ꯑꯄꯥꯝꯕ ꯄꯥꯡꯊꯣꯛꯂꯕ ꯇꯨꯡꯗ ꯑꯃꯨꯛꯁꯨ ꯃꯤꯅꯨꯡꯁꯤ ꯂꯩꯇꯅ ꯊꯧꯔꯕ ꯊꯥꯡ ꯑꯃꯅ ꯅꯣꯡꯗꯝꯕꯅ ꯄꯨꯊꯣꯔꯛꯇꯨꯅ ꯍꯤꯡꯅ ꯍꯤꯡꯅ ꯊꯝꯕꯥꯜꯒꯤ ꯍꯛꯆꯥꯡꯒꯤ ꯁꯔꯨꯛ ꯄꯨꯝꯅꯃꯛ ꯃꯆꯦꯠ ꯃꯆꯦꯠ ꯂꯦꯟꯗꯨꯅ ꯃꯤꯍꯥꯠ ꯊꯤꯅ ꯍꯥꯠꯇꯣꯛꯄꯤꯔꯝꯃꯤ꯫ ꯃꯈꯣꯏꯒꯤ ꯃꯤꯑꯣꯠ ꯃꯤꯅꯩꯗ ꯂꯥꯎꯕꯒꯤ ꯃꯄꯥꯡꯒꯜ ꯐꯥꯎꯕ ꯂꯩꯖꯗ꯭ꯔꯕꯤ, ꯇꯅꯧꯔꯕꯤ, ꯀꯅꯥꯗꯁꯨ ꯑꯀꯥꯏꯕ ꯇꯧꯖꯗ꯭ꯔꯤꯕꯤ, ꯏꯟꯈꯠꯂꯛꯄꯒꯤ ꯅꯨꯡꯉꯥꯏꯕ ꯍꯥꯏꯕꯗꯣ ꯃꯆꯦꯠ ꯑꯃꯠꯇ ꯐꯥꯎꯕ ꯈꯪꯖꯗꯅ ꯑꯋꯥꯕꯅ ꯃꯁꯔꯨꯛ ꯑꯣꯏꯖꯔꯛꯂꯕꯤ ꯁꯛꯍꯦꯜꯕꯤ ꯊꯝꯕꯥꯜꯗꯣ ꯇꯥꯏꯕꯪꯄꯥꯜ ꯑꯁꯤ ꯊꯥꯗꯣꯛꯈꯤꯔꯝꯃꯤ꯫ ꯃꯈꯣꯏꯒꯤ ꯑꯅꯤꯡꯕ ꯑꯄꯥꯝꯕ ꯄꯨꯝꯅꯃꯛ ꯄꯥꯡꯊꯣꯛꯄ ꯉꯝꯂꯦ ꯈꯜꯂꯗꯨꯅ ꯊꯝꯕꯥꯜꯒꯤ ꯍꯛꯆꯥꯡꯁꯤꯡ ꯑꯗꯨ ꯃꯤꯅ ꯊꯤꯕ ꯐꯪꯗꯅꯕꯅꯤ ꯍꯥꯏꯗꯨꯅ ꯃꯀꯛ ꯃꯀꯛ ꯀꯛꯊꯠꯇꯨꯅ ꯆꯤꯡꯗꯨꯒꯤ ꯅꯥꯀꯜꯗ ꯆꯦꯜꯂꯤꯕ ꯇꯨꯔꯦꯜꯗꯨꯗ ꯊꯥꯊꯈꯤ꯫ ꯃꯗꯨꯒ ꯍꯔꯥꯎꯅ ꯀꯣꯅꯨꯡ ꯃꯥꯏꯀꯩ ꯄꯥꯡꯂꯛꯈꯤꯔꯝꯃꯤ꯫ ꯅꯣꯡꯉꯥꯜꯂꯝꯗꯥꯏꯗ ꯃꯆꯥꯅ ꯃꯃꯥꯟꯅꯕꯁꯤꯡꯒ ꯂꯣꯏꯅꯗꯨꯅ ꯀꯣꯅꯨꯡꯗ ꯍꯟꯖꯤꯜꯂꯛꯄꯁꯤꯗ ꯅꯤꯡꯊꯧꯔꯦꯜꯅ, "ꯀꯔꯤꯅꯣ ꯅꯣꯡꯗꯝꯕ ꯏꯄꯥꯒꯤ ꯏꯕꯨꯡꯉꯣ? ꯅꯍꯥꯛꯇꯤ ꯑꯁꯨꯛ ꯊꯦꯡꯂꯕ ꯐꯥꯎꯕ ꯀꯗꯥꯏꯗ ꯂꯩꯔꯨꯔꯤꯕ? ꯅꯪꯒꯤ ꯃꯔꯨꯞꯁꯤꯡꯒ ꯃꯈꯣꯏꯁꯨ ꯌꯨꯝꯗ ꯍꯟꯖꯤꯜꯂꯛꯇꯦ ꯍꯥꯏꯗꯨꯅ ꯄꯥꯈꯠꯅꯔꯝꯂꯒꯅꯤ꯫ ꯏꯄꯥꯁꯨ ꯉꯁꯥꯏꯗꯒꯤ ꯅꯪ ꯍꯜꯂꯛꯄ ꯉꯥꯏꯕꯗ ꯃꯄꯥꯟꯁꯤꯗ ꯉꯥꯏꯍꯥꯛꯁꯨ ꯇꯨꯝꯊꯔꯨꯔꯦꯗꯅ꯫" ꯅꯣꯡꯗꯝꯕꯅ, "ꯏꯄꯥ ꯏꯕꯨꯡꯉꯣ, ꯅꯆꯥ ꯉꯁꯤꯗꯤ ꯑꯩ ꯀꯅꯥꯅꯣ ꯍꯥꯏꯕꯁꯦ ꯈꯪꯍꯜꯂꯨꯒꯦ ꯍꯥꯏꯗꯅ ꯊꯕꯛ ꯑꯃ ꯄꯥꯡꯊꯣꯛꯆꯔꯝꯕꯅꯤꯗ꯫ ꯈꯔ ꯈꯖꯤꯛ ꯊꯦꯡꯗꯣꯛꯈ꯭ꯔꯦ꯫ ꯃꯗꯨꯅ ꯑꯩꯒꯤ ꯃꯔꯨꯞꯁꯤꯡꯁꯨ ꯉꯁꯤꯗꯤ ꯀꯣꯅꯨꯡꯗ ꯑꯩꯒ ꯄꯨꯟꯅ ꯍꯔꯥꯎꯕ ꯐꯣꯡꯗꯣꯛꯄ ꯑꯣꯏꯅ ꯂꯦꯛꯂꯒꯗꯕꯅꯤ꯫" ꯅꯤꯡꯊꯧꯔꯦꯜꯅ, "ꯍꯥ ꯍꯥ, ꯏꯆꯥꯗ ꯁꯤꯡꯅꯔꯛꯂꯕꯗꯤ ꯈꯪꯍꯟꯒꯗꯕꯅꯤ꯫ ꯆꯪꯉꯣ, ꯆꯪꯉꯣ ꯃꯅꯨꯡꯗ꯫ ꯏꯄꯥꯁꯨ ꯆꯪꯂꯛꯂꯒꯦꯀꯣ꯫ ꯉꯁꯥꯏꯗꯒꯤ ꯅꯪ ꯂꯥꯛꯄ ꯉꯥꯏꯕꯗ ꯋꯥꯔꯦ꯫" ꯅꯤꯡꯊꯧꯔꯦꯜ ꯃꯆꯥꯅꯕꯨ ꯇꯧꯔꯕꯗꯤ ꯑꯐꯕ ꯑꯣꯏꯔꯕꯁꯨ ꯐꯠꯇꯕ ꯑꯣꯏꯔꯕꯁꯨ ꯀꯔꯤꯁꯨ ꯍꯥꯏꯗꯕ ꯃꯤꯗꯥꯅꯤ꯫ ꯃꯆꯥꯅ ꯉꯝꯃꯤꯈꯩ ꯍꯔꯥꯎꯖꯕ ꯃꯤ꯫ ꯊꯝꯕꯥꯜꯒꯤ ꯃꯄꯥ ꯃꯄꯥꯟꯗ ꯍꯧꯒꯠꯂꯒ ꯆꯠꯄꯗꯤ ꯉꯝꯗꯕꯅꯤꯅ ꯁꯤꯠ ꯁꯤꯠꯇꯨꯅ ꯃꯄꯥꯟꯗ ꯊꯣꯔꯛꯂꯤ꯫ ꯃꯄꯥꯟꯗ ꯊꯣꯛꯂꯛꯄꯗ ꯅꯣꯡ ꯉꯥꯟꯐꯨꯡ ꯉꯥꯟꯐꯨꯡ ꯇꯧꯔꯝꯕꯁꯤꯗ ꯍꯦꯟꯅ ꯄꯥꯈꯠꯄ ꯐꯥꯎꯔꯛꯂꯤ꯫ ꯃꯆꯥꯕꯨ ꯑꯃꯨꯛ ꯍꯟꯅ ꯎꯕ ꯐꯪꯒꯅꯤ ꯊꯥꯖꯈꯤꯗ꯭ꯔꯦ꯫ ꯊꯃꯣꯏ ꯄꯦꯟꯅ ꯃꯆꯥꯕꯨ ꯀꯧꯗꯨꯅ ꯀꯞꯆꯔꯝꯃꯤ꯫ ꯊꯝꯕꯥꯜꯁꯨ ꯁꯤꯡꯉꯝꯗꯅ ꯁꯤꯈꯤꯕ ꯑꯃꯗꯤ ꯃꯍꯥꯛꯀꯤ ꯃꯊꯧ ꯃꯉꯝ ꯐꯖꯅ ꯄꯥꯡꯊꯣꯛꯄꯤꯈꯤꯗꯕ ꯑꯣꯏꯕꯅ ꯂꯥꯏꯔꯝꯂꯦꯟꯗ ꯆꯠꯄ ꯉꯝꯗꯅ ꯃꯤꯔꯝꯂꯦꯟ ꯑꯁꯤꯗ ꯂꯝꯆꯠ ꯂꯝꯐꯣꯏꯅꯅ ꯀꯣꯏꯆꯠ ꯆꯠꯇꯨꯅ ꯂꯩꯔꯤ꯫ ꯃꯄꯥꯒꯤ ꯃꯅꯥꯛꯇ ꯂꯥꯛꯇꯨꯅ ꯃꯄꯥꯅ ꯆꯥꯛꯅ ꯀꯞꯂꯤꯕꯗꯨ ꯎꯕꯗ ꯊꯋꯥꯏ ꯃꯤꯔꯦꯜ ꯑꯗꯨꯗꯤ ꯃꯄꯥꯒꯤ ꯃꯇꯧ ꯑꯗꯨ ꯎꯕ ꯉꯝꯂꯝꯗꯦ꯫ ꯑꯁꯨꯝꯅ ꯍꯧꯈꯤꯕꯅ ꯅꯨꯃꯤꯠ 5ꯅꯤꯒꯤ ꯃꯇꯨꯡ ꯅꯤꯡꯊꯧꯔꯦꯜꯅ, "ꯅꯣꯡꯗꯝꯕ, ꯏꯄꯥ ꯋꯥ ꯍꯥꯏꯒꯦ꯫ ꯅꯪꯅ ꯇꯧꯔꯨꯔꯤꯕ ꯊꯕꯛ ꯑꯗꯣ ꯑꯐꯕꯗꯤ ꯅꯠꯇꯦ꯫ ꯈꯨꯜꯁꯤꯒꯤ ꯃꯤ ꯑꯃꯅ ꯍꯦꯛ ꯈꯪꯈꯤꯕꯗ ꯏꯄꯥꯅ ꯑꯐꯕ ꯁꯥꯗꯨꯅ ꯃꯈꯣꯏꯕꯨ ꯃꯤꯅꯥꯏꯒꯨꯝꯅ ꯁꯤꯖꯤꯟꯅꯔꯤꯕꯁꯤ ꯌꯥꯔꯣꯏꯗꯧꯔꯤꯕꯅꯤ꯫ ꯑꯃꯗꯤ ꯏꯄꯥꯕꯨꯁꯨ ꯈꯨꯟꯖꯥ ꯃꯤꯌꯥꯝ ꯆꯪꯅ ꯍꯥꯠꯈꯤꯕ ꯐꯥꯎꯕ ꯌꯥꯔꯤꯕꯅꯤ꯫ ꯑꯗꯨꯅ ꯅꯪꯅ ꯊꯕꯛꯇꯨ ꯄꯥꯡꯊꯣꯛꯄꯗ ꯀꯅꯥ ꯀꯅꯥ ꯎꯍꯧꯕ, ꯀꯅꯥ ꯀꯅꯥ ꯎꯍꯧꯕ ꯈꯪꯍꯧꯕ ꯌꯥꯎꯏ?" ꯅꯣꯡꯗꯝꯕꯅ, "ꯏꯄꯥ ꯏꯕꯨꯡꯉꯣ, ꯑꯗꯨꯒꯤꯗꯤ ꯊꯣꯏꯗꯣꯛꯄ ꯌꯥꯎꯍꯧꯗꯦꯗ꯫ ꯑꯗꯨꯕꯨ ꯃꯄꯥ ꯆꯠꯄ ꯉꯝꯗꯕ, ꯃꯗꯨꯗꯤ ꯈꯪꯍꯧꯏ꯫" ꯅꯤꯡꯊꯧꯔꯦꯜꯅ, "ꯑꯣ, ꯏꯕꯨꯡꯉꯣ, ꯅꯪꯁꯤ ꯄꯪꯉꯤꯗꯀꯣ꯫ ꯃꯄꯥꯗꯨ ꯆꯠꯄ ꯉꯝꯗ꯭ꯔꯕꯁꯨ ꯋꯥ ꯉꯥꯡꯕꯗꯤ ꯊꯣꯛꯏꯕꯅꯤ, ꯃꯃꯤꯠꯇꯨ ꯎꯔꯤꯕꯅꯤꯅꯦ꯫ ꯃꯥꯅ ꯈꯨꯟꯖꯥꯁꯤꯡꯗ ꯄꯥꯎ ꯂꯣꯏꯅ ꯇꯝꯊꯣꯛꯈ꯭ꯔꯕꯗꯤ ꯀꯔꯝ ꯇꯧꯕ?" ꯅꯣꯡꯗꯝꯕꯅ, "ꯏꯄꯥ ꯏꯕꯨꯡꯉꯣ, ꯅꯁꯥꯁꯨ ꯍꯥꯊꯨ ꯍꯥꯊꯨ ꯇꯧꯕꯗꯨꯗ ꯃꯗꯨꯒꯤ ꯋꯥꯈꯜ ꯈꯜꯂꯨꯗ꯭ꯔꯦ꯫ ꯌꯥꯅꯤ, ꯉꯁꯤ ꯑꯍꯤꯡ ꯃꯄꯥꯗꯨꯒꯤꯁꯨ ꯑꯔꯣꯏꯕ ꯅꯨꯃꯤꯠ ꯍꯥꯏꯕꯗꯣ ꯑꯣꯏꯍꯟꯖꯔꯝꯂꯒꯦ꯫" "ꯑꯗꯨꯅꯤꯗꯅ ꯅꯨꯄꯥ ꯃꯆꯥ ꯍꯥꯏꯕꯁꯤꯗꯤ꯫ ꯁꯣꯏꯗꯅ ꯇꯧꯀꯣ, ꯃꯤ ꯈꯪꯍꯟꯕ ꯌꯥꯕ ꯅꯠꯇꯦ꯫" ꯑꯁꯨꯝꯅ ꯃꯆꯥꯅ ꯇꯧꯔꯤꯕ ꯊꯕꯛꯇꯨꯗ ꯍꯦꯟꯅ ꯃꯊꯧꯅꯥ ꯃꯇꯦꯡ ꯄꯥꯡꯁꯤꯟꯕꯤꯗꯨꯅ ꯅꯤꯡꯊꯧꯔꯦꯜꯅ ꯃꯆꯥꯕꯨ ꯑꯐꯠꯇꯕ ꯂꯝꯕꯤꯗ ꯄꯨꯁꯤꯟꯕꯤꯈꯤꯔꯝꯃꯤ꯫ ꯅꯨꯃꯤꯠ ꯑꯁꯤꯒꯤ ꯑꯍꯤꯡ ꯅꯣꯡꯌꯥꯏ ꯃꯇꯝ ꯌꯧꯔꯛꯄꯗ ꯅꯣꯡꯗꯝꯕ ꯑꯃꯗꯤ ꯃꯍꯥꯛꯀꯤ ꯃꯔꯨꯞꯁꯤꯡ ꯄꯨꯟꯅ ꯊꯝꯕꯥꯜꯒꯤ ꯃꯄꯥꯅ ꯂꯩꯔꯤꯕ ꯌꯨꯝꯗꯨꯗ ꯂꯥꯛꯇꯨꯅ ꯊꯝꯕꯥꯜꯒꯤ ꯃꯄꯥꯕꯨꯁꯨ ꯃꯤꯍꯥꯠ ꯊꯤꯅ ꯍꯥꯠꯇꯣꯛꯇꯨꯅ ꯊꯝꯂꯝꯈꯤ꯫ ꯑꯁꯣꯝꯗꯅ ꯂꯩꯁꯤ, "ꯏꯃꯥ ꯃꯥꯏꯕꯤ, ꯑꯣꯖꯥ ꯄꯦꯅꯥ ꯑꯃꯗꯤ ꯈꯨꯜꯒꯤ ꯑꯍꯜ ꯂꯃꯟꯁꯤꯡ, ꯂꯥꯏꯒꯤ ꯊꯧꯔꯝꯁꯨ ꯄꯥꯡꯊꯣꯛꯄ ꯂꯣꯏꯔꯕꯅꯤꯅ ꯑꯩ ꯃꯌꯥꯝꯗꯒꯤ ꯈꯔ ꯍꯥꯟꯅ ꯆꯠꯆꯔꯝꯂꯒꯦ꯫" ꯑꯃꯥꯏꯕꯤ ꯑꯃꯅ, "ꯑꯌꯨꯛꯀꯤ ꯈꯨꯟꯖꯥꯁꯤꯡꯅ ꯆꯥꯛ ꯁꯤꯜꯂꯤꯕꯁꯦ ꯃꯁꯤꯕꯨ ꯆꯥꯔꯒ ꯄꯨꯟꯅ ꯍꯟꯃꯤꯟꯅꯔꯁꯤꯗꯅ ꯏꯃꯥ ꯂꯩꯁꯤ꯫" ꯂꯩꯁꯤꯁꯨ, "ꯌꯥꯔꯅꯤ ꯏꯃꯥ ꯃꯥꯏꯕꯤ, ꯃꯌꯥꯝ ꯄꯨꯟꯅ ꯆꯥꯕꯤꯍꯧꯔꯣ, ꯑꯩ ꯍꯟꯖꯔꯝꯂꯒꯦ꯫" ꯑꯁꯨꯝꯅ ꯂꯩꯁꯤ ꯑꯌꯨꯛ ꯉꯟꯅ ꯃꯌꯨꯝ ꯃꯥꯏꯀꯩ ꯄꯥꯡꯂꯛꯈꯤꯔꯝꯃꯤ꯫ ꯌꯨꯝ ꯍꯦꯛ ꯌꯧꯕꯒ ꯃꯆꯥꯅꯨꯄꯤꯕꯨ ꯀꯧꯈꯤ꯫ ꯏꯃꯨꯡꯗꯒꯤ ꯀꯅꯥꯁꯨ ꯈꯨꯝꯂꯛꯃꯟꯗ꯭ꯔꯕꯗꯨꯗ ꯃꯍꯥꯛ ꯏꯃꯨꯡꯗ ꯄꯔꯞ ꯄꯔꯞ ꯆꯪꯂꯛꯇꯨꯅ ꯃꯆꯥꯅꯨꯄꯤꯒꯤ ꯀꯥꯗ ꯌꯦꯡꯕꯗꯗꯤ ꯏꯃꯨꯡꯗꯨ ꯄꯨꯡꯆꯥꯏ ꯆꯥꯏꯅ ꯂꯩꯔꯝꯕꯗꯨ ꯎꯕꯗ ꯃꯄꯥꯅ ꯇꯨꯝꯂꯤꯕ ꯂꯥꯏꯅꯤꯡꯊꯧ ꯀꯥꯗꯨꯗ ꯑꯃꯨꯛ ꯌꯦꯡꯂꯛꯄꯗꯗꯤ ꯃꯍꯥꯛꯀꯤ ꯅꯤꯄꯥꯗꯨ ꯏꯅ ꯄꯨꯡꯉꯥꯡ ꯉꯥꯡꯅ ꯂꯩꯃꯥꯏꯗ ꯇꯥꯗꯨꯅ ꯂꯩꯔꯝꯕꯗꯨ ꯎꯕꯗ ꯂꯩꯁꯤ ꯀꯟꯅ ꯂꯥꯎꯗꯨꯅ ꯆꯦꯟꯁꯤꯜꯂꯛꯇꯨꯅ ꯇꯥꯔꯒ ꯂꯩꯔꯤꯕ ꯃꯄꯨꯔꯣꯏꯕꯗꯨꯕꯨ ꯀꯣꯟꯈꯠꯄꯤꯔꯝꯃꯤ꯫ ꯃꯤꯍꯨꯜ ꯌꯦꯡꯂꯨꯕꯗ ꯃꯄꯨꯔꯣꯏꯕꯗꯨꯗꯤ ꯊꯋꯥꯏ ꯌꯥꯎꯗ꯭ꯔꯕ ꯍꯛꯆꯥꯡ ꯑꯣꯏꯅ ꯂꯩꯔꯝꯈꯤ꯫ ꯇꯧꯔꯝꯂꯤꯕ ꯃꯑꯣꯡ ꯑꯁꯤꯗ ꯃꯍꯥꯛꯀꯤ ꯃꯆꯥꯅꯨꯄꯤꯕꯨ ꯊꯤꯕ ꯍꯧꯔꯛꯈꯤ, ꯀꯞ ꯀꯞꯇꯨꯅ꯫ ꯑꯗꯨꯕꯨ ꯊꯤꯕ ꯐꯪꯈꯤꯗꯦ꯫ ꯀꯅꯥꯅꯁꯨ ꯈꯪꯍꯧꯗ꯭ꯔꯕ ꯊꯧꯗꯣꯛꯁꯤꯡ ꯑꯁꯤꯕꯨ ꯉꯁꯤꯗ ꯌꯨꯝꯗ ꯍꯜꯂꯛꯄ ꯂꯩꯁꯤꯅ ꯀꯔꯝꯅꯗꯤ ꯈꯪꯕ ꯉꯝꯒꯅꯤ? ꯀꯞꯄ ꯌꯥꯕ ꯀꯞꯇꯨꯅ ꯃꯄꯨꯔꯣꯏꯕꯒꯤ ꯑꯁꯤꯕ ꯍꯛꯆꯥꯡꯗꯨꯕꯨ ꯃꯍꯥꯛꯅ, ꯃꯄꯥꯡꯒꯜ ꯁꯣꯜꯂꯕꯤ ꯅꯨꯄꯤ ꯃꯍꯥꯛꯅ ꯃꯥꯡꯒꯣꯜꯗ ꯆꯤꯡꯊꯣꯛꯇꯨꯅ ꯄꯨꯊꯣꯔꯛꯈꯤ꯫ ꯑꯗꯨꯒ ꯃꯍꯥꯛꯀꯤ ꯅꯤꯄꯥꯒꯤ ꯄꯨꯛꯇ ꯊꯤꯜꯂꯒ ꯂꯩꯔꯤꯕ ꯊꯥꯡꯁꯥꯡ ꯑꯗꯣ ꯁꯠꯇꯣꯛꯂꯦ ꯍꯥꯏꯔꯒ ꯎꯄꯥꯏ ꯂꯩꯇꯅ ꯊꯃꯣꯏ ꯁꯣꯛꯅ ꯀꯞꯆꯈꯤ꯫ ꯅꯣꯡꯁꯨ ꯉꯥꯜꯂꯕꯅꯤꯅ ꯂꯝꯕꯤꯗ ꯆꯠꯄ ꯃꯤꯑꯣꯏꯁꯤꯡꯅ ꯃꯥꯅ ꯀꯞꯄ ꯂꯥꯎꯕꯗꯨ ꯇꯥꯕꯗ ꯀꯔꯤ ꯇꯧꯔꯒꯦ ꯍꯥꯏꯗꯨꯅ ꯌꯦꯡꯕ ꯆꯪꯅꯔꯛꯈꯤ꯫ ꯂꯩꯁꯤꯅ ꯈꯨꯠꯇ ꯏ ꯇꯩꯕ ꯊꯥꯡꯗꯨ ꯄꯥꯏꯗꯨꯅ ꯃꯄꯨꯔꯣꯏꯕꯒꯤ ꯑꯁꯤꯕ ꯍꯛꯆꯥꯡ ꯑꯗꯨꯅ ꯃꯃꯥꯡꯗ ꯇꯥꯗꯨꯅ ꯂꯩꯔꯤꯕ ꯃꯥꯒꯤ ꯐꯤꯕꯝ ꯑꯗꯨ ꯌꯦꯡꯕ ꯆꯪꯂꯛꯂꯤꯕ ꯈꯨꯜꯒꯤ ꯃꯤꯑꯣꯏꯁꯤꯡ ꯑꯀꯤꯕ ꯑꯃꯒ ꯂꯣꯏꯅꯅ ꯈꯣꯡꯐꯝ ꯈꯔ ꯈꯔ ꯍꯟꯗꯣꯛꯅꯩ꯫ ꯄꯥꯎꯁꯤꯡ ꯑꯁꯤꯒꯤ ꯈꯨꯟꯖꯥ ꯑꯃꯅ ꯀꯣꯅꯨꯡꯗ ꯄꯥꯎ ꯇꯝꯕ ꯆꯠꯂꯝꯃꯤ꯫ ꯄꯥꯎꯁꯤ ꯇꯥꯔꯗꯨꯅ ꯈꯨꯜꯒꯤ ꯅꯤꯡꯊꯧꯁꯨ ꯂꯩꯁꯤꯒꯤ ꯃꯌꯨꯝꯗ ꯈꯪꯁꯤꯟꯅꯗꯕ ꯅꯨꯡꯉꯥꯏꯁꯤꯟꯅꯗꯕ ꯁꯥꯔꯒ ꯂꯥꯛꯁꯤꯟꯅꯔꯝꯃꯤ꯫ ꯇꯧꯔꯝꯂꯤꯕ ꯃꯑꯣꯡꯁꯤꯗ ꯅꯤꯡꯊꯧꯔꯦꯜꯅ, "ꯀꯔꯤꯅꯣ, ꯈꯨꯟꯖꯥ ꯃꯤꯌꯥꯝꯅ ꯍꯧꯖꯤꯛ ꯐꯥꯎꯕ ꯃꯁꯤꯒꯤ ꯃꯥꯏꯕꯤ ꯐꯠꯇꯕꯤ, ꯃꯄꯨꯔꯣꯏꯕ ꯍꯥꯠꯄ ꯉꯝꯕꯤ ꯍꯤꯡꯁꯥꯕꯤꯁꯤꯕꯨ ꯍꯤꯡꯅ ꯊꯝꯂꯤꯕ? ꯃꯆꯥꯅꯨꯄꯤꯕꯨꯁꯨ ꯊꯤꯔꯒ ꯄꯨꯟꯅ ꯃꯩ ꯊꯥꯒꯗꯕꯅꯤ꯫ ꯌꯨꯝꯁꯤꯁꯨ ꯃꯩ ꯊꯥꯗꯣꯛꯀꯗꯕꯅꯤ꯫ ꯈꯨꯟꯖꯥ ꯃꯤꯌꯥꯝ ꯀꯔꯤ ꯌꯦꯡꯗꯨꯅ ꯂꯩꯕꯤꯔꯤꯕꯒꯦ?" ꯈꯨꯟꯖꯥꯁꯤꯡ ꯑꯗꯨꯅ, "ꯏꯅꯤꯡꯊꯧꯒꯤ ꯌꯥꯊꯪ ꯉꯥꯏꯖꯔꯤꯕꯅꯤ꯫ ꯃꯥꯏꯕꯤ ꯐꯠꯇꯕꯤꯁꯤ ꯂꯩꯀꯥꯏꯁꯤꯗ ꯍꯤꯡꯅ ꯊꯝꯂꯕꯗꯤ ꯑꯐꯕ ꯑꯣꯏꯔꯔꯣꯏ꯫ ꯃꯌꯥꯝ, ꯃꯌꯥꯝ ꯃꯩ ꯊꯥꯗꯣꯛꯂꯁꯤ!" ꯅꯤꯡꯊꯧꯔꯦꯜꯒꯤ ꯃꯆꯥꯅꯤꯄꯥꯒꯤ ꯐꯠꯇꯕꯁꯤꯡ ꯑꯗꯨꯁꯨ ꯀꯨꯞꯁꯟꯅꯕ ꯍꯣꯠꯅꯕꯗ ꯈꯨꯟꯖꯥꯁꯤꯡꯗ ꯂꯩꯁꯤꯕꯨ ꯂꯥꯟꯅ ꯎꯍꯟꯅꯕ ꯍꯣꯠꯅꯈꯤ꯫ ꯌꯨꯝ ꯃꯩ ꯊꯥꯕ ꯍꯧꯔꯛꯄꯗ ꯂꯩꯁꯤ ꯃꯍꯥꯛꯀꯤ ꯃꯄꯨꯔꯣꯏꯕꯒꯤ ꯑꯁꯤꯕ ꯍꯛꯆꯥꯡ ꯑꯗꯨ ꯍꯨꯟꯗꯣꯛꯂꯝꯗꯨꯅ ꯍꯤꯡꯅꯅꯕ ꯆꯦꯟꯈꯤ꯫ ꯃꯍꯥꯛꯅ ꯆꯦꯟꯈꯤꯕꯗꯨꯗ ꯈꯨꯜꯒꯤ ꯃꯤꯁꯤꯡꯅ "ꯂꯩꯁꯤ ꯍꯥꯠꯂꯣ, ꯂꯩꯁꯤ ꯍꯥꯠꯂꯣ" ꯍꯥꯏꯗꯅ ꯂꯥꯎ ꯂꯥꯎꯗꯨꯅ ꯇꯥꯟꯅꯔꯛꯈꯤ꯫ ꯂꯩꯁꯤ ꯈꯨꯟꯖꯥꯁꯤꯡꯗꯒꯤ ꯅꯥꯟꯊꯣꯛꯅꯕ ꯁꯨꯝ ꯆꯦꯜꯂꯛꯄꯗ ꯆꯤꯡꯊꯛꯇ ꯆꯦꯟꯈꯠꯇꯨꯅ ꯑꯁꯣꯡꯕ ꯎꯔꯛ ꯑꯃꯗ ꯆꯦꯟꯁꯤꯟꯗꯨꯅ ꯂꯣꯠꯂꯝꯃꯤ꯫ ꯈꯨꯟꯖꯥꯁꯤꯡꯅ ꯂꯩꯁꯤꯕꯨ ꯐꯪꯕ ꯉꯝꯗ꯭ꯔꯕꯗ ꯑꯁꯥꯎꯕ ꯑꯃꯒ ꯂꯣꯏꯅꯅ ꯌꯨꯝ ꯃꯩ ꯊꯥꯍꯧꯔꯤꯕ ꯃꯐꯝ ꯑꯗꯨꯗ ꯍꯜꯂꯛꯇꯨꯅ ꯂꯩꯁꯤꯒꯤ ꯅꯤꯄꯥꯕꯨꯁꯨ ꯃꯊꯧ ꯃꯉꯝ ꯐꯖꯅ ꯄꯥꯡꯊꯣꯛꯄꯤꯕꯒꯤ ꯃꯍꯨꯠꯇ ꯃꯩꯅꯨꯡ ꯑꯗꯨꯗ ꯂꯪꯁꯤꯟꯕꯤꯈꯤ꯫ ꯑꯁꯨꯝꯅ ꯅꯤꯡꯊꯧꯔꯦꯜ ꯑꯃꯗꯤ ꯅꯣꯡꯗꯝꯕ ꯃꯈꯣꯏꯅ ꯇꯧꯕ ꯊꯕꯛꯁꯤꯡ ꯑꯃꯠꯇ ꯈꯨꯟꯖꯥꯁꯤꯡꯅ ꯈꯪꯈꯤꯗ꯭ꯔꯦ ꯈꯟꯗꯨꯅ ꯍꯔꯥꯎꯅ ꯂꯩꯈꯤ꯫ ꯂꯩꯁꯤꯁꯨ ꯃꯥꯅ ꯆꯦꯟꯈꯠꯇꯨꯅ ꯂꯣꯠꯈꯤꯕ ꯆꯤꯡ ꯑꯗꯨꯗ ꯂꯩꯗꯨꯅ ꯂꯃꯟ ꯈꯨꯝꯅꯅꯕ ꯍꯣꯠꯅꯈꯤ꯫ ꯑꯁꯨꯝꯅ ꯊꯥ 6ꯀꯤ ꯃꯇꯨꯡ ꯂꯩꯁꯤ ꯍꯧꯖꯤꯛꯇꯤ ꯂꯃꯟ ꯈꯨꯝꯕ ꯍꯧꯔꯒꯦ ꯈꯟꯗꯨꯅ ꯃꯍꯥꯛꯀꯤ ꯃꯆꯥ ꯊꯝꯕꯥꯜꯒꯤ ꯊꯋꯥꯏꯕꯨ ꯀꯧꯗꯨꯅ ꯊꯣꯛꯈꯤꯕ ꯊꯧꯗꯣꯛ ꯄꯨꯝꯅꯃꯛꯀꯤ ꯋꯥꯔꯤꯕꯨ ꯂꯤꯍꯟꯈꯤ꯫ ꯃꯆꯥ ꯑꯁꯤꯁꯨ ꯂꯩꯈꯤꯗ꯭ꯔꯦ ꯍꯥꯏꯕꯗꯤ ꯃꯍꯥꯛꯅ ꯁꯨꯃꯛ ꯈꯪꯈ꯭ꯔꯕꯅꯤ꯫ ꯋꯥꯔꯤꯁꯤꯡ ꯑꯁꯤ ꯇꯥꯕꯗ ꯂꯩꯁꯤ ꯃꯃꯤꯠ ꯏꯃꯨꯛ ꯉꯥꯡꯗꯨꯅ ꯃꯈꯨꯠ ꯈꯨꯇꯨꯝ ꯁꯤꯡꯗꯨꯅ ꯂꯃꯟ ꯁꯣꯏꯗꯅ ꯈꯨꯝꯒꯅꯤ ꯍꯥꯏꯗꯨꯅ ꯋꯥꯁꯛꯈ꯭ꯔꯦ꯫ ꯃꯄꯨꯔꯣꯏꯕ ꯑꯃꯗꯤ ꯃꯆꯥ ꯊꯝꯕꯥꯜꯒꯤ ꯊꯋꯥꯏꯕꯨ ꯁꯤꯖꯤꯟꯅꯗꯨꯅ ꯂꯃꯟ ꯈꯨꯝꯕ ꯍꯧꯔꯛꯂꯤ꯫ ꯅꯤꯡꯊꯧꯔꯦꯜꯅ, "ꯅꯣꯡꯗꯝꯕ, ꯑꯩ ꯍꯧꯖꯤꯛꯇꯤ ꯏꯃꯧ ꯄꯥꯝꯂꯛꯂꯦꯗꯣ꯫ ꯈꯨꯡꯒꯪꯁꯤꯗꯒꯤ ꯅꯪꯅ ꯄꯥꯝꯖꯕꯤ ꯂꯩꯁꯥꯕꯤ ꯈꯟꯕꯒ ꯂꯩꯕ꯭ꯔꯥ?" ꯅꯣꯡꯗꯝꯕꯅ, "ꯂꯩꯇꯦꯗ ꯏꯄꯥ ꯏꯕꯨꯡꯉꯣ꯫" ꯇꯟꯖꯥꯁꯤꯗ ꯅꯣꯡꯗꯝꯕꯒꯤ ꯅꯥꯀꯣꯡꯗ "ꯀꯔꯤꯒꯤ ꯂꯩꯇ꯭ꯔꯤꯕ, ꯑꯩ ꯂꯩꯔꯤꯕꯁꯤꯗꯤ" ꯍꯥꯏꯕ ꯅꯥꯁꯣꯜ ꯄꯤꯛꯅ ꯅꯨꯄꯤꯒꯤ ꯈꯣꯟꯖꯦꯜ ꯑꯃꯗ ꯍꯥꯏꯕ ꯇꯥꯔꯛꯈꯤ꯫ ꯅꯣꯡꯗꯝꯕ ꯐꯠ ꯑꯣꯟꯊꯣꯛꯇꯨꯅ ꯌꯦꯡꯂꯨꯕꯗ ꯀꯅꯥꯁꯨ ꯂꯩꯔꯝꯗ꯭ꯔꯕꯗꯨꯗ ꯋꯥꯈꯜꯅ ꯑꯣꯏꯔ ꯃꯥꯜꯂꯦ ꯈꯟꯗꯨꯅ ꯃꯄꯥ ꯅꯤꯡꯊꯧꯒ ꯍꯔꯥꯎ ꯍꯔꯥꯎ ꯋꯥꯔꯤ ꯃꯈꯥ ꯁꯥꯟꯅꯔꯤ꯫ ꯃꯇꯝꯗꯤ ꯍꯧꯈꯤꯕꯅ ꯑꯍꯤꯡꯒꯤ ꯃꯇꯝ꯫ ꯑꯁꯣꯝꯗꯅ ꯄꯥꯔꯤꯒꯤ ꯃꯌꯨꯝꯒꯤ ꯊꯣꯡꯅꯥꯎꯗ, "ꯗꯥ ꯄꯥꯔꯤ, ꯗꯥ ꯄꯥꯔꯤ, ꯇꯨꯝꯃꯕ꯭ꯔꯣ? ꯃꯄꯥꯜꯗ ꯑꯃꯨꯛꯇ ꯊꯣꯛꯂꯛꯎ꯫" ꯑꯁꯨꯝꯅ ꯍꯟꯖꯤꯟ ꯍꯟꯖꯤꯟ ꯀꯧꯔꯛꯄꯁꯤꯗ ꯄꯥꯔꯤ ꯃꯤꯀꯞ ꯊꯣꯛꯂꯛꯇꯨꯅ, "ꯀꯅꯥꯅꯣ ꯑꯍꯤꯡꯁꯤꯗ?" ꯍꯥꯏꯗꯨꯅ ꯀꯟꯅ ꯂꯥꯎꯔꯛꯏ꯫ "ꯑꯩꯅꯦ, ꯃꯄꯥꯜꯗ ꯑꯃꯨꯛꯇ ꯊꯣꯛꯂꯛꯎ꯫" ꯑꯁꯨꯝꯅ ꯃꯄꯥꯟꯗꯒꯤ ꯏꯪ ꯇꯞꯄ ꯈꯣꯟꯖꯦꯜ ꯑꯁꯤꯅ ꯍꯟꯖꯤꯟ ꯍꯟꯖꯤꯟ ꯇꯣꯏꯅ ꯀꯧꯔꯛꯄꯁꯤꯗ ꯅꯨꯄꯤꯗ ꯈꯔ ꯆꯣꯞꯆꯕ, ꯉꯥꯎꯖꯕ, ꯅꯨꯄꯤꯒꯤ ꯑꯁꯦꯡꯕ ꯇꯟꯖꯥ ꯉꯥꯏꯔꯒ ꯂꯩꯕ ꯄꯥꯔꯤ ꯑꯍꯤꯡꯒꯤ ꯃꯇꯝ ꯑꯣꯏꯔꯕꯁꯨ ꯍꯦꯟꯅ ꯇꯥꯟ ꯆꯥꯔꯦ ꯈꯟꯗꯨꯅ ꯃꯄꯥꯜꯗ ꯊꯣꯛꯂꯛꯏ꯫ ꯃꯍꯥꯛꯅ ꯊꯣꯛꯂꯛꯄꯗ ꯁꯨꯃꯥꯡꯗ ꯇꯨꯡ ꯑꯣꯟꯊꯣꯛꯇꯨꯅ ꯂꯦꯞꯇꯨꯅ ꯂꯩꯔꯤꯕꯤ, ꯌꯦꯡꯕꯗ ꯁꯨꯡ ꯐꯤꯔꯥꯟ ꯆꯥꯔꯕꯤ ꯅꯨꯄꯤꯗꯨꯒꯤ ꯃꯅꯥꯛꯇ ꯆꯪꯂꯛꯇꯨꯅ ꯄꯥꯔꯤꯅ, "ꯀꯔꯤ ꯍꯥꯏꯒꯦ ꯏꯆꯟ? ꯅꯪꯕꯨ ꯀꯅꯥꯅꯣ?" ꯅꯨꯄꯤ ꯑꯗꯨꯅ, "ꯗꯥ ꯊꯧꯕ ꯍꯣꯏꯗ ꯑꯃꯨꯛꯇ ꯆꯠꯃꯤꯟꯅꯔꯨꯁꯦ" ꯍꯥꯏꯔꯝꯂꯒ ꯅꯨꯄꯤ ꯑꯗꯨ ꯃꯥꯡ ꯊꯥꯗꯨꯅ ꯆꯠꯄ ꯍꯧꯈꯤ꯫ ꯄꯥꯔꯤꯁꯨ ꯅꯨꯄꯤꯗꯨꯒꯤ ꯃꯇꯨꯡ ꯏꯟꯅꯗꯨꯅ ꯍꯩꯅꯗꯕ ꯃꯤꯠꯌꯦꯡꯒ ꯂꯣꯏꯅꯗꯨꯅ ꯁꯨꯝ ꯂꯥꯛꯏ꯫ ꯑꯁꯨꯝ ꯂꯥꯛꯄꯗ ꯃꯈꯣꯏꯅ ꯊꯝꯕꯥꯜꯒꯤ ꯃꯀꯛ ꯃꯀꯛ ꯀꯛꯂꯕ ꯍꯛꯆꯥꯡꯕꯨ ꯍꯨꯟꯗꯣꯛꯂꯝꯕ ꯇꯨꯔꯦꯜ ꯑꯗꯨꯒꯤ ꯃꯄꯥ ꯌꯧꯔꯛꯄꯗ ꯃꯥꯡ ꯊꯥꯅ ꯆꯠꯂꯝꯕꯤ ꯅꯨꯄꯤꯗꯨ ꯆꯞ ꯂꯦꯞꯈ꯭ꯔꯦ꯫ ꯄꯥꯔꯤꯅ, "ꯀꯩꯗꯧꯔꯤ ꯏꯆꯟ? ꯑꯃꯨꯛ ꯂꯦꯞꯄꯒ ꯂꯩꯔꯕꯗꯤ?" ꯁꯤ ꯍꯥꯏꯗꯅ ꯄꯥꯔꯤ ꯊꯝꯕꯥꯜꯒꯤ ꯃꯅꯥꯛꯇ ꯊꯝꯕꯥꯜꯒꯤ ꯃꯁꯥ ꯁꯣꯛꯅꯅꯕ ꯑꯁꯨꯝ ꯆꯪꯁꯤꯜꯂꯛꯏ꯫ ꯃꯍꯥꯛꯅꯗꯤ ꯊꯝꯕꯥꯜꯅꯤꯗꯨ ꯈꯪꯕ ꯅꯠꯇꯦ꯫ ꯇꯟꯖꯥꯁꯤꯗ ꯊꯝꯕꯥꯜ ꯃꯃꯥꯏ ꯐꯠ ꯂꯩꯊꯣꯔꯛꯂꯝꯃꯤ꯫ ꯊꯝꯕꯥꯜꯒꯤ ꯑꯀꯤꯕ ꯃꯁꯛ ꯑꯣꯏꯔꯕ ꯃꯤꯠ ꯃꯥꯏ ꯃꯐꯝ ꯈꯪꯗꯅ ꯄꯥꯜꯂꯤꯕ ꯉꯛꯁꯝꯒꯤ ꯁꯔꯨꯛ ꯑꯗꯨꯁꯨ ꯀꯦꯟꯗꯧꯒꯤ ꯊꯔꯥꯛ ꯊꯔꯥꯛ ꯌꯥꯜꯂꯒ ꯂꯩꯔꯤ꯫ ꯃꯆꯤꯜꯁꯨ ꯌꯥꯎꯗꯦ, ꯃꯔꯩ ꯑꯗꯨꯅ ꯁꯥꯡꯅ ꯍꯦꯛꯇ ꯂꯦꯛꯊꯣꯛ ꯇꯤꯡꯊꯣꯛꯂꯦ ꯍꯥꯏꯔꯒ ꯂꯩꯔꯤ꯫ ꯑꯁꯤꯒꯨꯝꯂꯕ ꯊꯝꯕꯥꯜꯒꯤ ꯑꯀꯤꯕ ꯁꯛꯇꯝ ꯑꯁꯤꯗ ꯄꯥꯔꯤ ꯑꯀꯤꯕ ꯑꯃꯒ ꯂꯣꯏꯅꯅ ꯀꯟꯅ ꯂꯥꯎꯗꯨꯅ ꯆꯦꯟꯅꯅꯕ ꯍꯣꯠꯅꯩ꯫ ꯑꯗꯨꯕꯨ ꯄꯥꯈꯠꯄꯅ ꯆꯦꯟꯕ ꯉꯝꯂꯝꯗꯦ꯫ ꯇꯟꯖꯥꯁꯤꯗ ꯊꯝꯕꯥꯜꯅ ꯄꯥꯔꯤꯒꯤ ꯃꯈꯣꯡ ꯅꯥꯝꯃꯗꯨ ꯄꯥꯏꯗꯨꯅ ꯁꯣꯔꯣ ꯁꯣꯔꯣ ꯆꯤꯡꯗꯨꯅ ꯀꯟꯅ ꯀꯟꯅ ꯅꯣꯛꯇꯨꯅ ꯆꯦꯟꯕ ꯍꯧꯔꯛꯏ꯫ ꯂꯝꯕꯤꯒꯤ ꯅꯨꯡꯁꯤꯡ ꯑꯗꯨꯒꯤ ꯃꯊꯛꯇ ꯆꯤꯡꯕꯗꯨꯗ ꯄꯥꯔꯤ ꯆꯩꯅꯥ ꯀꯣꯟꯅ ꯈꯥꯡꯕ ꯉꯝꯗ꯭ꯔꯗꯨꯅ ꯀꯟꯅ ꯀꯟꯅ ꯂꯥꯎꯏ꯫ ꯑꯃꯨꯛꯁꯨ ꯍꯥꯏꯖꯔꯛꯏ, "ꯊꯝꯕꯥꯜ, ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯑꯩꯒꯤ ꯊꯋꯥꯏꯗꯨꯗꯤ ꯀꯟꯕꯤꯌꯨ꯫" "ꯀꯔꯤꯒꯤ ꯉꯥꯛꯄꯤꯕ? ꯅꯈꯣꯏ ꯄꯨꯝꯅꯃꯛ ꯃꯤꯍꯥꯠ ꯊꯤꯅ ꯑꯣꯠꯂꯒ ꯂꯣꯏꯅꯃꯛ ꯍꯥꯠꯀꯅꯤ꯫" ꯍꯥꯏꯗꯨꯅ ꯑꯃꯨꯛ ꯍꯦꯟꯅ ꯍꯦꯟꯅ ꯄꯥꯔꯤꯒꯤ ꯈꯣꯡꯗꯨ ꯆꯤꯡꯗꯨꯅ ꯀꯟꯅ ꯀꯟꯅ ꯆꯦꯟꯕ ꯍꯦꯟꯒꯠꯂꯛꯏ꯫ ꯆꯩꯅꯥꯈꯣꯜ ꯆꯤꯡ ꯑꯗꯨꯅ ꯅꯝꯃꯟꯈꯤꯕꯅ ꯄꯥꯔꯤ ꯒ꯭ꯌꯥꯟ ꯇꯥꯈꯤꯗ꯭ꯔꯦ꯫ ꯃꯇꯝꯁꯤꯗ ꯊꯝꯕꯥꯜꯒꯤ ꯊꯋꯥꯏ ꯃꯤꯔꯦꯜ ꯑꯁꯤꯅ ꯃꯌꯥ ꯊꯧꯔꯕ ꯁꯤꯡꯖꯪ ꯑꯃꯈꯛ ꯄꯥꯏꯗꯨꯅ ꯄꯨꯊꯣꯔꯛꯂꯝꯃꯤ꯫ ꯑꯗꯨꯒ ꯄꯥꯔꯤꯒꯤ ꯍꯛꯆꯥꯡꯕꯨ ꯃꯀꯛ ꯃꯀꯛ ꯌꯥꯟꯕ ꯍꯧꯔꯛꯈꯤ꯫ ꯃꯈꯣꯏꯅ ꯊꯝꯕꯥꯜꯗ ꯃꯤꯅꯨꯡꯁꯤ ꯂꯩꯇꯅ ꯍꯥꯠꯈꯤꯕ ꯑꯗꯨꯒꯨꯝ ꯊꯝꯕꯥꯜꯅ ꯃꯀꯛ ꯃꯀꯛ ꯀꯛꯇꯨꯅ ꯊꯧꯕꯒꯤ ꯍꯛꯆꯥꯡ ꯑꯗꯨ ꯇꯨꯔꯦꯜꯗ ꯊꯥꯗꯈꯤ꯫ ꯃꯊꯪꯒꯤ ꯅꯨꯃꯤꯠꯅꯤ꯫ ꯑꯌꯨꯛ ꯉꯟꯅ ꯉꯥ ꯐꯥꯕ ꯆꯠꯄ ꯃꯤꯑꯣꯏꯁꯤꯡ ꯑꯗꯨꯅ ꯄꯥꯔꯤꯒꯤ ꯃꯀꯣꯛꯇꯣ ꯏꯟ ꯁꯣꯟꯕꯗ ꯌꯥꯎꯔꯛꯂꯦ ꯍꯥꯏꯗꯨꯅ ꯈꯨꯜꯁꯤꯗ ꯋꯥ ꯋꯥ ꯂꯥꯎꯅꯈꯤ꯫ ꯄꯥꯔꯤꯒꯤ ꯌꯨꯝꯗꯁꯨ ꯄꯥꯎ ꯄꯤꯈꯤ ꯑꯃꯗꯤ ꯅꯤꯡꯊꯧꯔꯦꯜꯁꯨ ꯄꯥꯎ ꯑꯗꯨ ꯇꯥꯔꯗꯨꯅ ꯉꯥ ꯐꯥꯐꯝ ꯇꯨꯔꯦꯜ ꯈꯣꯡꯕꯥꯜ ꯑꯗꯨ ꯇꯝꯅ ꯂꯥꯛꯈꯤ꯫ ꯈꯨꯟꯖꯥ ꯃꯤꯌꯥꯝ ꯇꯧꯗꯨꯅ ꯄꯥꯔꯤꯒꯤ ꯑꯔꯦꯝꯕ ꯍꯛꯆꯥꯡ ꯃꯀꯛ ꯃꯀꯛꯁꯤꯡ ꯑꯗꯨ ꯊꯤꯅꯅꯕ ꯇꯨꯔꯦꯜꯗ ꯀꯨꯝꯊꯗꯨꯅ ꯊꯤꯕꯗ ꯈꯣꯡꯒꯤ ꯁꯔꯨꯛ ꯃꯀꯛ ꯑꯃꯗꯒꯤ ꯍꯦꯟꯅ ꯑꯃꯠꯇ ꯐꯪꯕ ꯉꯝꯈꯤꯗ꯭ꯔꯦ꯫ ꯊꯧꯗꯣꯛꯁꯤꯡ ꯑꯁꯤ ꯀꯅꯥꯅ ꯀꯝꯗꯧꯅ ꯊꯣꯛꯍꯜꯂꯤꯕꯅꯣ ꯍꯥꯏꯕ ꯀꯅꯥꯅꯁꯨ ꯈꯪꯕ ꯉꯝꯗꯅ, ꯄꯥꯔꯤꯒꯤ ꯐꯪꯂꯤꯕ ꯍꯛꯆꯥꯡꯒꯤ ꯁꯔꯨꯛꯁꯤꯡꯗꯨ ꯃꯊꯧ ꯃꯉꯝ ꯄꯥꯡꯊꯣꯛꯅꯕ ꯃꯤꯌꯥꯝ ꯆꯪꯗꯨꯅ ꯍꯣꯠꯅꯈꯤ꯫ ꯃꯌꯥꯝꯅ ꯀꯣꯏꯔꯥꯡ ꯂꯥꯡꯕ, ꯀꯣꯏꯆꯦꯟ ꯆꯦꯟꯕ ꯇꯧꯔꯤꯀꯥꯟ, ꯄꯣꯠꯂꯣꯏꯕ ꯂꯣꯏꯔꯛꯄꯗ ꯅꯨꯃꯤꯗꯥꯡ ꯋꯥꯏꯔꯝ ꯇꯥꯈꯤ꯫ ꯄꯣꯠꯂꯣꯏꯕ ꯌꯥꯎꯕ ꯃꯤ ꯑꯌꯥꯝꯕꯗꯤ ꯃꯌꯨꯝꯗ ꯍꯟꯅꯈ꯭ꯔꯦ꯫ ꯑꯗꯨꯕꯨ ꯅꯤꯄꯥ ꯈꯔꯗꯤ ꯃꯪꯊꯣꯡ ꯊꯤꯡꯅꯕꯅꯤ ꯍꯥꯏꯗꯨꯅ ꯍꯛꯆꯥꯡꯗꯨ ꯆꯥꯛꯄ ꯂꯣꯏꯕ ꯉꯥꯏꯗꯨꯅ ꯂꯩꯔꯤ꯫ ꯄꯣꯠꯂꯣꯏꯔꯤꯕ ꯍꯛꯆꯥꯡꯗꯨ ꯃꯀꯛ ꯑꯃ ꯑꯅꯤꯈꯛ ꯑꯣꯏꯔꯕꯁꯨ ꯀꯔꯤꯒꯤꯅꯣ ꯈꯪꯗꯦ, ꯄꯥꯛꯅ ꯆꯥꯛꯎ ꯍꯥꯏꯕ ꯌꯥꯔꯝꯗꯦ꯫ ꯑꯗꯨꯅ ꯀꯨꯏꯅ ꯆꯪꯗꯨꯅ ꯇꯨꯝꯕ ꯉꯥꯏꯔꯤ꯫ ꯃꯝꯂꯤ ꯃꯝꯂꯤ ꯇꯧꯔꯛꯄ ꯑꯁꯤꯗ ꯍꯛꯆꯥꯡꯁꯤꯁꯨ ꯇꯨꯝꯒꯗꯧꯔꯦ ꯍꯥꯏꯗꯨꯅ ꯂꯣꯏꯁꯤꯟꯅꯕ ꯍꯣꯠꯅꯔꯛꯄ ꯃꯇꯝꯅꯤ꯫ ꯈꯨꯜꯒꯤ ꯑꯍꯜ ꯑꯃꯅ, "ꯏꯕꯨꯡꯉꯣ, ꯏꯕꯨꯡꯉꯣꯁꯤꯡ, ꯈꯔ ꯊꯨꯅ ꯂꯣꯏꯁꯤꯜꯂꯒ ꯆꯠꯅꯅꯕ ꯁꯦꯝ ꯁꯥꯔꯁꯤ꯫ ꯍꯛꯆꯥꯡꯁꯤꯁꯨ ꯇꯨꯝꯒꯗꯧꯔꯦ꯫" "ꯍꯣꯏ ꯇꯥꯗ꯫" ꯇꯟꯖꯥ ꯑꯁꯤꯗꯅꯤ ꯅꯨꯄꯤꯔ ꯅꯤꯄꯥꯔ ꯈꯪꯗꯕ ꯃꯈꯣꯜ ꯀꯌꯥꯅ ꯃꯈꯣꯏꯒꯤ ꯑꯀꯣꯏꯕꯗ ꯅꯣꯛꯇꯨꯅ ꯀꯣꯏꯆꯦꯟ ꯆꯦꯟꯕꯒꯤ ꯃꯑꯣꯡ ꯇꯧꯔꯛꯂꯝꯃꯤ꯫ ꯈꯨꯜꯒꯤ ꯑꯍꯜ ꯑꯃꯅ, "ꯑꯉꯥꯡꯁꯥ, ꯃꯇꯧ ꯑꯁꯤ ꯀꯩꯅꯣꯝꯅꯤ꯫ ꯈꯔ ꯊꯨꯅ ꯂꯣꯏꯁꯤꯜꯂꯁꯤ, ꯌꯨꯝꯗ ꯍꯟꯅꯅꯕ ꯇꯧꯔꯁꯤ꯫" ꯁꯨꯝꯅ ꯎꯆꯤꯜ ꯅꯥꯆꯤꯟꯅ ꯄꯣꯠꯂꯣꯏꯕꯗꯨ ꯂꯣꯏꯔꯗꯨꯅ ꯃꯌꯨꯝ ꯌꯧꯅꯕ ꯆꯦꯟꯅꯈꯤ꯫ ꯅꯨꯃꯤꯠꯁꯤꯗꯒꯤ ꯈꯨꯜꯁꯤꯗ ꯊꯥꯡꯅ ꯊꯤꯜꯂꯛꯄ, ꯍꯥꯠꯄ, ꯃꯀꯛ ꯃꯀꯛ ꯀꯛꯇꯨꯅ ꯇꯨꯔꯦꯜꯗ ꯇꯥꯔꯒ ꯂꯩꯔꯝꯕ ꯑꯁꯤꯒꯨꯝꯕ ꯃꯤꯁꯤꯁꯤꯡ ꯑꯁꯤ ꯅꯣꯡꯃ ꯀꯥꯡꯗꯅ ꯈꯨꯟꯖꯥꯁꯤꯡꯗ ꯊꯣꯛꯂꯛꯈꯤ꯫ ꯑꯃꯥꯏꯕꯤ ꯂꯩꯁꯤ ꯅꯨꯡꯇꯤꯒꯤ ꯃꯇꯧꯒꯨꯝ ꯉꯁꯤꯁꯨ ꯃꯍꯥꯛꯀꯤ ꯂꯩꯈꯤꯗ꯭ꯔꯕ ꯃꯄꯨꯔꯣꯏꯕ ꯑꯃꯗꯤ ꯃꯆꯥ ꯊꯝꯕꯥꯜꯒꯤ ꯊꯋꯥꯏ ꯃꯤꯔꯦꯜ ꯑꯗꯨ ꯑꯍꯤꯡ ꯑꯁꯤꯗ ꯀꯧꯗꯨꯅ ꯂꯃꯟ ꯈꯨꯝꯅꯅꯕ ꯁꯦꯝ ꯁꯥꯕ ꯍꯧꯔꯛꯏ꯫ ꯑꯃꯥꯏꯕꯤ ꯂꯩꯁꯤꯅ, "ꯍꯦ ꯅꯤꯡꯉꯝꯗꯅ ꯁꯤꯈ꯭ꯔꯕ ꯊꯋꯥꯏ ꯑꯅꯤ, ꯅꯈꯣꯏꯒꯤ ꯅꯆꯤꯟꯖꯥꯛ ꯊꯥꯔꯕꯅꯤ꯫ ꯀꯨ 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 ꯀꯨ꯫" ꯑꯁꯨꯝꯅ ꯂꯥꯏꯁꯣꯟ ꯇꯤꯟꯁꯣꯟ ꯀꯌꯥ ꯇꯧꯔꯛꯄꯁꯤꯗ ꯊꯝꯕꯥꯜ ꯑꯃꯗꯤ ꯃꯄꯥꯒꯤ ꯊꯋꯥꯏ ꯃꯤꯔꯦꯜꯗꯨ ꯂꯥꯛꯇꯨꯅ ꯂꯩꯁꯤꯒꯤ ꯃꯅꯥꯛꯇ ꯆꯪꯉꯛꯂꯤ꯫ "ꯂꯥꯏꯔꯝꯂꯦꯟꯗ ꯆꯪꯕ ꯉꯝꯗ꯭ꯔꯕ ꯊꯋꯥꯏ ꯑꯅꯤ, ꯈꯨꯡꯒꯪꯗꯨꯗ ꯂꯩꯔꯤꯕ ꯃꯤꯑꯣꯏꯁꯤꯡꯗꯨꯕꯨ ꯅꯈꯣꯏ ꯑꯅꯤꯅ ꯂꯃꯟ ꯈꯨꯝꯕ ꯑꯣꯏꯅ ꯇꯨꯝꯅ ꯍꯥꯠꯀꯗꯕꯅꯤ, ꯈꯨꯟꯇꯥꯛ ꯂꯥꯟꯁꯤꯍꯟꯒꯗꯕꯅꯤ꯫" ꯑꯁꯨꯝꯅ ꯍꯥꯏꯗꯨꯅ ꯂꯩꯁꯤ ꯃꯃꯤꯠ ꯉꯥꯡꯁꯪ ꯉꯥꯡꯅ ꯊꯥꯡ ꯑꯃ ꯄꯥꯏꯈꯠꯇꯨꯅ ꯃꯈꯨꯠ ꯑꯣꯏ ꯊꯪꯕꯗꯨꯗ ꯊꯥꯡꯗꯨꯅ ꯖꯠ ꯂꯥꯎꯅ ꯂꯦꯟꯗꯨꯅ ꯏꯈꯦꯡ ꯈꯔ ꯃꯃꯥꯡꯗ ꯂꯩꯔꯤꯕ ꯂꯥ ꯂꯥꯇꯣꯟꯗꯨꯗ ꯇꯥꯍꯜꯂꯤ꯫ ꯏꯗꯨ ꯎꯕꯗ ꯊꯋꯥꯏ ꯑꯅꯤꯗꯨ ꯍꯔꯥꯎꯔꯗꯨꯅ ꯂꯃꯟ ꯈꯨꯝꯅꯅꯕ ꯆꯠꯈ꯭ꯔꯦ꯫ ꯅꯤꯡꯊꯧꯔꯦꯜ ꯅꯨꯡꯉꯥꯏꯅ ꯇꯨꯝꯗꯨꯅ ꯂꯩꯔꯤ꯫ ꯇꯟꯖꯥꯁꯤꯗꯅꯤ ꯃꯍꯥꯛꯀꯤ ꯃꯃꯪꯗ ꯐꯖꯔꯕ ꯃꯐꯝ ꯑꯃꯗ ꯆꯠꯇꯨꯅ ꯂꯩꯔꯝꯃꯤ꯫ ꯑꯃꯨꯛꯇ ꯎꯈꯤꯗ꯭ꯔꯤꯕ ꯐꯖꯕ ꯃꯌꯥꯝꯗꯨ ꯎꯕꯗ ꯅꯤꯡꯊꯧꯔꯦꯜ ꯄꯨꯡꯉꯥꯎ ꯉꯥꯎꯈ꯭ꯔꯦ꯫ ꯑꯗꯨꯕꯨ ꯃꯍꯥꯛꯇꯤ ꯇꯥꯏꯕꯪꯗꯁꯨ ꯀꯣꯅꯨꯡ ꯑꯗꯨꯒꯤ ꯅꯥꯀꯜꯗ ꯂꯩꯔꯤꯕ ꯎ ꯋꯥ ꯃꯁꯤꯡ ꯌꯥꯝꯅ ꯍꯧꯔꯤꯕ ꯃꯐꯝ ꯑꯗꯨꯗ ꯂꯦꯞꯇꯨꯅ ꯂꯩꯔꯤ꯫ ꯇꯥꯟꯖꯥꯁꯤꯗꯅꯤ ꯃꯍꯥꯛ ꯃꯤꯀꯞ ꯊꯣꯛꯂꯛꯄꯗ ꯃꯐꯝ ꯑꯁꯤꯗ ꯂꯩꯔꯝꯕꯗ ꯑꯉꯛꯄ ꯑꯃꯒ ꯂꯣꯏꯅꯅ ꯏꯃꯨꯡꯗ ꯆꯪꯅꯕ ꯍꯣꯠꯅꯖꯔꯛꯏ꯫ ꯑꯗꯨꯕꯨ ꯅꯤꯄꯥ ꯑꯃꯒ ꯅꯨꯄꯤ ꯑꯃꯒꯅ ꯃꯥꯒꯤ ꯃꯈꯣꯡ ꯅꯥꯝꯃ ꯅꯥꯝꯃ ꯄꯥꯏꯔꯦ ꯍꯥꯏꯔꯒ ꯁꯣꯔꯣ ꯁꯣꯔꯣ ꯆꯤꯡꯕ ꯍꯧꯔꯛꯏ꯫ ꯃꯍꯥꯛꯅ ꯂꯥꯎꯕ ꯌꯥꯕ ꯂꯥꯎꯖꯈꯤ, ꯃꯁꯥ ꯀꯟꯖꯅꯕ ꯀꯌꯥ ꯍꯣꯠꯅꯖꯈꯤ꯫ ꯑꯗꯨꯕꯨ ꯂꯩꯔꯤꯕ ꯃꯤꯑꯣꯏ ꯈꯨꯗꯤꯡꯃꯛꯅ ꯂꯩꯁꯤꯕꯨ ꯁꯨꯝꯗꯨꯅ ꯊꯝꯈ꯭ꯔꯕ ꯑꯣꯏꯕꯅꯔ ꯀꯅꯥꯅꯁꯨ ꯇꯥꯕꯤꯈꯤꯗꯦ꯫ ꯅꯤꯡꯊꯧꯔꯦꯜꯅ ꯐꯅ ꯀꯟꯅ ꯂꯥꯎꯖꯔꯕꯁꯨ ꯀꯅꯥꯅꯁꯨ ꯇꯥꯕꯤꯅꯕ ꯂꯩꯈꯤꯗꯦ꯫ ꯆꯩꯅꯥꯈꯣꯜꯅ ꯍꯦꯟꯃꯟꯗꯨꯅ ꯃꯍꯥꯛ ꯋꯥ ꯑꯃ ꯐꯥꯎꯕ ꯉꯥꯡꯕ ꯊꯣꯛꯈꯤꯗ꯭ꯔꯦ꯫ ꯊꯝꯕꯥꯜꯒꯤ ꯊꯋꯥꯏ ꯃꯤꯔꯦꯜ ꯑꯗꯨꯅ ꯃꯈꯨꯠꯇ ꯄꯥꯏꯔꯤꯕ ꯊꯥꯡ ꯑꯃꯅ ꯅꯤꯡꯊꯧꯔꯦꯜꯒꯤ ꯍꯛꯆꯥꯡꯁꯤꯕꯨ ꯍꯤꯡꯅ ꯍꯤꯡꯅ ꯃꯆꯦꯠ ꯃꯆꯦꯠ ꯂꯦꯟꯕ ꯍꯧꯔꯛꯈꯤ꯫ ꯊꯝꯕꯥꯜꯒꯤ ꯃꯄꯥꯅ ꯅꯤꯡꯊꯧꯔꯦꯜꯒꯤ ꯃꯃꯤꯠ ꯑꯗꯨ ꯃꯥꯒꯤ ꯁꯥꯡꯂꯕ ꯈꯨꯠꯆꯤꯜ ꯑꯗꯨꯅ ꯀꯣꯊꯣꯛꯂꯦ ꯍꯥꯏꯔꯒ ꯂꯧꯊꯣꯛꯏ꯫ ꯃꯗꯨ ꯂꯣꯏꯔꯕ ꯃꯇꯨꯡ ꯃꯕꯨꯛ ꯄꯨꯛꯅꯨꯡꯗ ꯑꯃꯨꯛ ꯊꯤꯟꯖꯤꯟꯗꯨꯅ ꯅꯤꯡꯊꯧꯔꯦꯜꯒꯤ ꯃꯕꯨꯛꯀꯤ ꯊꯤꯕꯣꯡ ꯊꯤꯔꯤꯜ ꯍꯣꯒꯥꯏꯗꯨꯅ ꯌꯥꯝꯅ ꯁꯥꯊꯤꯅ ꯃꯤꯍꯥꯠ ꯊꯤꯅ ꯍꯥꯠꯇꯣꯛꯂꯝꯃꯤ꯫ ꯅꯣꯡꯉꯥꯜꯂꯛꯄꯗ ꯅꯤꯡꯊꯧꯔꯦꯜ ꯃꯥꯡꯈ꯭ꯔꯦ, ꯃꯥꯡꯈ꯭ꯔꯦ ꯍꯥꯏꯗꯨꯅ ꯈꯨꯟꯖꯥ ꯃꯤꯌꯥꯝ ꯄꯨꯟꯅ ꯀꯣꯏꯊꯤ ꯊꯤꯕ ꯍꯧꯅꯔꯛꯏ꯫ ꯀꯣꯅꯨꯡꯒꯤ ꯊꯣꯉꯥꯛꯄꯅ, "ꯃꯆꯥ ꯏꯕꯨꯡꯉꯣ, ꯑꯁꯣꯝꯗ ꯑꯃꯨꯛꯇ ꯂꯥꯛꯄꯤꯌꯨ, ꯃꯁꯤꯗ ꯀꯩꯅꯣꯝꯃ ꯂꯩꯍꯧꯔꯦ꯫" ꯅꯣꯡꯗꯝꯕꯅ, "ꯃꯌꯥꯝ, ꯃꯌꯥꯝ ꯄꯨꯝꯅꯃꯛ ꯑꯁꯣꯝꯗ ꯆꯠꯁꯤ꯫" ꯑꯁꯨꯝꯅ ꯃꯌꯥꯝ ꯆꯪꯁꯤꯟꯗꯨꯅ ꯌꯦꯡꯕꯗ ꯅꯤꯡꯊꯧꯔꯦꯜꯒꯤ ꯂꯩꯔꯝꯂꯤꯕ ꯐꯤꯕꯝ ꯑꯗꯨ ꯎꯕꯗ ꯈꯨꯟꯖꯥ ꯈꯔꯗꯤ ꯍꯥꯗꯣꯛꯄ ꯐꯥꯎꯕ ꯌꯥꯎꯅꯔꯛꯂꯝꯃꯤ꯫ ꯅꯤꯡꯊꯧꯔꯦꯜꯒꯤ ꯄꯣꯠꯂꯣꯏꯕꯒꯤ ꯊꯧꯔꯝ ꯂꯣꯏꯗꯨꯅ ꯃꯤ ꯑꯌꯥꯝꯕ ꯃꯥꯒꯤ ꯃꯥꯒꯤ ꯃꯌꯨꯝꯗ ꯍꯟꯅꯈ꯭ꯔꯦ꯫ ꯑꯗꯨꯕꯨ ꯊꯧꯕ ꯑꯃꯗꯤ ꯅꯣꯡꯗꯝꯕ ꯍꯟꯗꯛ ꯈꯨꯜꯁꯤꯗ ꯊꯣꯛꯂꯤꯕ ꯊꯧꯗꯣꯛꯁꯤꯡ ꯑꯁꯤ ꯀꯔꯤꯅꯣ ꯈꯟꯕꯗ ꯑꯀꯤꯕ ꯐꯥꯎꯅꯔꯛꯈꯤ꯫ ꯃꯃꯥꯡꯗ ꯃꯈꯣꯏꯅ ꯃꯤꯍꯥꯠ ꯊꯤꯅ ꯍꯥꯠꯇꯣꯛꯄꯤꯈ꯭ꯔꯕ ꯃꯄꯥ ꯑꯃꯗꯤ ꯊꯝꯕꯥꯜꯕꯨꯁꯨ ꯅꯤꯡꯁꯤꯡꯂꯛꯂꯝꯃꯤ꯫ ꯑꯁꯨꯝꯅ ꯂꯩꯔꯤꯉꯩ ꯃꯈꯣꯏ ꯑꯅꯤꯕꯨꯁꯨ ꯀꯔꯤꯒꯨꯝꯕ ꯑꯃꯒꯤ ꯈꯣꯟꯖꯦꯜ ꯑꯃꯅ ꯃꯈꯣꯏ ꯑꯅꯤꯒꯤ ꯅꯥꯀꯣꯜꯗꯒꯤ ꯁꯣꯟꯊꯥꯡꯅꯅ ꯍꯥꯏꯔꯛꯄ ꯇꯥꯍꯜꯂꯛꯈꯤ, "ꯅꯈꯣꯏ ꯑꯅꯤꯒꯤꯁꯨ ꯃꯇꯝ ꯂꯥꯛꯂꯅꯤ꯫ ꯅꯈꯣꯏꯅ ꯇꯧꯕꯅ ꯅꯈꯣꯏꯅ ꯐꯪꯖꯕꯅꯤ꯫" ꯑꯁꯨꯝꯅ ꯀꯟꯅ ꯀꯟꯅ ꯅꯣꯛꯄꯒꯤ ꯃꯈꯣꯜꯇꯅ ꯃꯈꯣꯏ ꯑꯅꯤꯒꯤ ꯅꯥꯀꯣꯡꯗ ꯇꯥꯍꯜꯂꯛꯈꯤ꯫ ꯃꯁꯤꯗꯒꯤ ꯃꯈꯣꯏꯒꯤ ꯑꯀꯣꯏꯕꯗꯨ ꯁꯥꯎꯟ ꯀꯌꯥ ꯂꯥꯛꯄ ꯍꯧꯔꯛꯈꯤ꯫ ꯃꯈꯣꯏ ꯑꯅꯤꯁꯨ ꯃꯈꯣꯡ ꯄꯥꯏꯗꯨꯅ ꯁꯣꯔꯣ ꯁꯣꯔꯣ ꯆꯤꯡꯂꯗꯨꯅ, ꯃꯕꯨꯛ ꯂꯦꯟꯈꯥꯏꯗꯨꯅ ꯑꯃꯗꯤ ꯃꯀꯣꯛꯁꯤꯡ ꯑꯗꯨ ꯀꯛꯊꯠꯇꯨꯅ ꯁꯥꯊꯤꯕ ꯃꯤꯍꯥꯠ ꯑꯃꯗ ꯍꯥꯠꯇꯣꯛꯂꯝꯃꯤ꯫ ꯑꯁꯨꯝꯅ ꯑꯃꯥꯏꯕꯤ ꯂꯩꯁꯤꯒꯤ ꯏꯃꯨꯡ ꯃꯅꯨꯡꯕꯨ ꯂꯥꯟꯅ ꯎꯕꯤꯈꯤꯕ, ꯇꯥꯊꯤ ꯇꯥꯑꯣꯏꯅ ꯇꯧꯕꯤꯈꯤꯕ ꯑꯃꯗꯤ ꯐꯠꯇ꯭ꯔꯕ ꯅꯤꯡꯊꯧꯔꯦꯜꯒꯤ ꯃꯄꯥ ꯃꯆꯥ ꯏꯃꯨꯡ ꯃꯅꯨꯡ ꯈꯨꯟꯖꯥ ꯄꯨꯝꯅꯃꯛ ꯇꯨꯝꯅ ꯍꯥꯠꯇꯨꯅ ꯃꯥꯏꯕꯤ ꯂꯩꯁꯤꯅ ꯂꯃꯟ ꯈꯨꯝꯂꯕ ꯃꯇꯨꯡꯗ, ꯊꯝꯕꯥꯜꯒꯤ ꯊꯋꯥꯏ ꯃꯤꯔꯦꯜ ꯑꯃꯗꯤ ꯃꯍꯥꯛꯀꯤ ꯃꯄꯥꯒꯤ ꯊꯋꯥꯏ ꯃꯤꯔꯦꯜꯕꯨꯁꯨ ꯂꯥꯏꯔꯝꯂꯦꯟꯗ ꯇꯤꯜꯍꯟꯕꯤꯈꯤ꯫ ꯑꯗꯨꯕꯨ ꯂꯩꯁꯤ ꯆꯤꯡꯊꯛ ꯑꯗꯨꯗ ꯃꯍꯥꯛꯀꯤ ꯄꯨꯟꯁꯤ ꯂꯣꯝꯈꯤꯔꯝꯃꯤ꯫